ꯆꯨꯝꯊꯥꯡꯒꯤ ꯕꯅꯀꯨꯃꯥꯔ꯫ ꯗꯦꯕꯤꯗꯦꯕ ꯑꯣꯏ꯫ ꯑꯩꯒꯤ ꯃꯤꯡꯗꯤ ꯏꯕꯦꯝꯃꯤꯁꯛ ꯀꯧꯔꯤ꯫ ꯑꯉꯥꯡ ꯑꯅꯤ, ꯑꯉꯥꯡ ꯑꯅꯤꯗꯣ ꯑꯃꯅ ꯑꯆꯧ ꯀꯧꯔꯤ, ꯑꯃꯅ ꯄꯨꯁꯄꯥ ꯀꯧꯔꯤ, ꯅꯨꯄꯤ ꯑꯃꯒ ꯅꯨꯄꯥ ꯑꯃꯒ꯫ ꯍꯧꯖꯤꯛꯄꯨꯗꯤ ꯂꯥꯏꯔꯤꯛ ꯇꯝꯕꯗꯣ ꯀꯩꯅꯣ ꯇꯧꯅ ꯂꯣꯏꯅ ꯕꯦꯡꯒ꯭ꯂꯣꯔꯗ ꯊꯥꯈ꯭ꯔꯦ꯫ ꯑꯗꯨꯒ ꯅꯨꯄꯤꯁꯤꯅ ꯀꯣꯂꯦꯖ ꯇꯝꯃꯤ, ꯐꯥꯔꯁ ꯏꯌꯥꯔꯗ ꯇꯝꯃꯤ ꯍꯧꯖꯤꯛ ꯍꯧꯖꯤꯛꯁꯦ꯫ ꯆꯥꯕ ꯍꯥꯏꯕꯨ ꯑꯩꯈꯣꯏ ꯁꯨꯔꯤꯁꯤꯅ ꯃꯄꯥꯒꯤ ꯐꯪꯖꯕ ꯇꯣꯂꯣꯞ ꯈꯔꯁꯤꯅ ꯏꯆꯥꯒꯤ ꯃꯤꯡ ꯆꯟꯕꯒꯤ ꯇ꯭ꯌꯨꯁꯟ ꯄꯩꯁꯥ ꯄꯤꯕ ꯈꯣꯠꯄ ꯑꯗꯨꯝꯕ ꯍꯣꯠꯅꯔꯦ꯫ ꯑꯗꯩꯗꯤ ꯑꯩ ꯁꯨꯖꯔꯤꯁꯤꯅ ꯆꯥꯅꯕꯒꯤ ꯆꯦꯡ ꯆꯥꯛ, ꯏꯆꯥꯒꯤ ꯐꯤꯔꯣꯟ, ꯑꯃ ꯑꯃ ꯄꯣꯌꯦꯟ ꯁꯤꯡꯌꯦꯟ ꯁꯨꯝ ꯍꯣꯠꯅꯔꯒ ꯑꯗꯨꯃꯥꯏꯅꯅꯦ ꯑꯩꯈꯣꯏ ꯏꯃꯨꯡ ꯍꯣꯠꯅꯔꯤ꯫ ꯒꯣꯔꯃꯦꯟꯒꯤ ꯁꯥꯏꯠꯇꯒꯤꯗꯤ ꯑꯩꯈꯣꯏꯗꯤ ꯀꯔꯤꯝ ꯐꯪꯗꯦ꯫ ꯆꯦꯡ ꯃꯉꯥꯏ ꯐꯪꯉꯤꯁꯦ꯫ ꯗꯤꯂꯔꯒꯤ ꯆꯦꯡ ꯀꯤꯂꯣ 20-20 ꯐꯪꯉꯤ ꯑꯩꯈꯣꯏ ꯃꯤ ꯃꯔꯤꯒꯤ꯫ ꯌꯨꯝꯁꯥꯔꯣꯟ ꯍꯥꯞꯄꯤ, ꯔꯦꯇꯤꯟꯒꯤ ꯍꯥꯞꯄꯤꯅꯗꯤ ꯍꯥꯏ, ꯑꯗꯨꯒ ꯑꯃꯠꯇꯗꯤ ꯌꯥꯎꯔꯛꯇꯦ꯫ ꯃꯌꯥꯝꯒꯤꯗꯤ ꯂꯥꯛꯅꯩ, ꯑꯩꯈꯣꯏꯒꯤꯗꯤ ꯑꯃꯠꯇ ꯌꯥꯎꯔꯛꯇꯦ꯫ ꯑꯩꯈꯣꯏꯕꯨ ꯁꯨꯔꯒ ꯏꯆꯥ ꯌꯣꯛꯆꯕ ꯁꯤꯅꯤ ꯑꯩꯈꯣꯏ ꯍꯣꯠꯅꯔꯤꯁꯦ꯫ ꯃꯃꯥꯡꯒꯤ ꯄꯥꯔꯠꯇ ꯃꯌꯥꯝꯅ ꯎꯕꯤꯈꯤꯕ ꯐꯧ ꯇꯤꯡꯕ ꯑꯗꯨꯒꯤ ꯅꯣꯡꯉꯥꯜꯂꯒ ꯍꯥꯏꯔꯤꯕ ꯐꯧꯁꯤꯡ ꯑꯗꯨ ꯍꯧꯖꯤꯛ ꯂꯧꯊꯣꯛꯆꯔꯦ꯫ ꯂꯧꯊꯣꯛꯑꯕ ꯃꯇꯨꯡꯗ ꯐꯧ ꯑꯗꯨꯗ ꯌꯥꯎꯔꯛꯄ ꯏꯁꯤꯡꯁꯤꯡ ꯐꯖꯅ ꯆꯤꯟꯊꯕꯤꯔꯦ ꯍꯥꯏꯔꯒ ꯍꯧꯖꯤꯛ ꯐꯧ ꯑꯁꯤ ꯃꯈꯥ ꯇꯥꯕ ꯄ꯭ꯔꯣꯁꯦꯁ ꯆꯠꯊꯅꯕꯒꯤ ꯁꯦꯝ ꯁꯥꯗꯨꯅ ꯂꯩꯖꯔꯦ꯫ ꯃꯌꯥꯝꯅꯁꯨ ꯚꯤꯗꯤꯑꯣ ꯑꯁꯤ ꯂꯣꯏꯕ ꯐꯥꯎꯕ ꯃꯤꯠꯌꯦꯡ ꯇꯥꯃꯤꯟꯅꯁꯤ꯫ ꯊꯕꯛ ꯇꯧꯔꯛꯏꯁꯤꯗꯤ ꯆꯍꯤ 11, 12ꯃꯨꯛ ꯁꯨꯔꯝꯃꯗ꯭ꯔꯥ ꯕꯤꯗꯦꯞꯀꯤ ꯊꯕꯛ ꯇꯧꯅꯔꯤꯁꯦ꯫ ꯑꯗꯒꯤꯗꯤ ꯑꯩꯅ ꯆꯦꯃꯥꯛ ꯁꯨꯔꯤꯁꯤꯗꯤ ꯑꯩꯒꯤ ꯏꯆꯥ ꯅꯤꯄꯥ ꯍꯧꯖꯤꯛ ꯕꯦꯡꯒ꯭ꯂꯣꯔꯗ ꯂꯩꯈꯤ ꯍꯥꯏꯁꯤꯅ ꯆꯍꯤ ꯐꯥꯗ꯭ꯔꯤꯉꯩ ꯁꯟ ꯁꯥꯕꯗꯩ ꯆꯦꯃꯥꯛ ꯁꯨꯔꯛꯏꯅꯦ꯫ ꯏꯆꯥꯁꯤ ꯆꯍꯤ 25 ꯁꯨꯔꯦ꯫ ꯑꯗꯨꯗꯤ ꯑꯩ ꯆꯍꯤ 24 ꯁꯨꯔꯣꯏꯗ꯭ꯔꯥ ꯆꯦꯃꯥꯛ ꯁꯨꯕ? ꯑꯗꯨꯗꯒꯤ ꯁꯨꯔꯛꯏꯅꯦ ꯑꯩ ꯆꯦꯃꯥꯛ ꯁꯨꯔꯛꯏꯁꯦ ꯀꯨꯏꯔꯦ꯫ ꯑꯉꯥꯡꯁꯦ ꯄꯣꯔ ꯄꯣꯔ ꯆꯠꯂꯛꯏꯅꯤ꯫ ꯄꯣꯔꯒ ꯐꯧ ꯂꯧ ꯆꯠꯄ, ꯐꯧ ꯑꯗꯩ ꯆꯦꯃꯥꯛ ꯇꯥꯏꯕ ꯆꯠꯄ, ꯈꯗꯦꯟꯗꯅꯦ ꯏꯆꯥꯁꯦ ꯄꯣꯔ ꯆꯠꯂꯦꯕ, ꯂꯧꯕꯤꯅꯕ ꯃꯤ ꯂꯩꯇꯦꯕ꯫ ꯂꯧꯅꯕ ꯂꯩꯇꯅ ꯁꯦ ꯇꯝꯄꯥꯛꯇ ꯏꯆꯥꯁꯦ ꯊꯝꯃꯒ ꯐꯂꯥ ꯑꯣꯜꯂꯤꯅꯤ, ꯑꯗꯨꯒ ꯆꯥꯎꯔꯛꯏꯅꯤ, ꯑꯗꯨ BA ꯂꯣꯏꯔ ꯊꯥꯈ꯭ꯔꯤꯅꯤ꯫ ꯋꯥꯔꯤ ꯃꯌꯥꯝ ꯂꯤꯕꯗ ꯀꯞꯅꯤꯡꯉꯤ, ꯑꯗꯨꯅ ꯑꯩ ꯋꯥꯔꯤꯗꯣ ꯂꯤꯅꯤꯡꯗꯦ꯫ ꯃꯤ ꯅꯦꯛꯇ ꯅꯦꯛꯇ ꯁꯨꯔꯝꯃꯦꯕ꯫ ꯍꯟꯗꯛ ꯆꯍꯤꯃꯨꯛ ꯐꯥꯔꯛꯑꯦ, ꯃꯤꯗꯣ ꯁꯨꯅꯕ ꯃꯤꯁꯦ ꯐꯪꯉꯛꯇ꯭ꯔꯦꯕ꯫ ꯐꯧꯃꯣꯟ ꯑꯃꯗ ꯂꯨꯄꯥ 100 100 ꯄꯤꯔꯒ ꯁꯨꯍꯜꯂꯤꯅꯦꯕ꯫ ꯍꯥꯟꯅꯗꯤ ꯂꯨꯄꯥ 20-20ꯗꯪ ꯄꯤꯔꯝꯃꯦ꯫ ꯑꯗꯩ ꯑꯃꯨꯛ 40ꯃꯨꯛ ꯄꯤꯔꯛꯑꯦ꯫ ꯃꯌꯥꯝ ꯄꯤꯅꯔꯦ ꯍꯥꯏꯗꯅ꯫ ꯑꯗꯒꯤꯗꯤ 60 ꯑꯃꯨꯛ ꯄꯤꯅꯔꯦ꯫ ꯑꯗꯩ ꯃꯌꯥꯝ 100, ꯃꯣꯟꯗ 100 100 ꯄꯤꯅꯔꯦꯅ꯫ ꯃꯣꯟꯗ 100 100 ꯄꯤꯅꯕꯗꯣ ꯑꯩꯇꯃꯛ ꯄꯤꯗ ꯌꯥꯕ꯭ꯔꯥ ꯍꯥꯏꯅ ꯑꯩꯈꯣꯏ ꯂꯣꯏꯅ ꯃꯣꯟꯗ 100 100ꯗꯨꯁꯨ ꯑꯩꯈꯣꯏꯁꯨ ꯄꯤꯔ ꯁꯨꯔꯝꯃꯦꯕ꯫ ꯆꯍꯤꯃꯨꯛ ꯐꯥꯔꯦ ꯑꯩꯈꯣꯏ ꯌꯨꯝꯒꯤꯒ ꯁꯨꯃꯤꯟꯅꯩꯁꯦ꯫ ꯍꯟꯗꯛ ꯑꯩꯈꯣꯏ ꯌꯨꯝꯒꯤ ꯆꯍꯤ ꯁꯨꯛ ꯁꯥꯡꯕꯁꯤꯗ ꯆꯍꯤ 10ꯃꯨꯛꯇꯤ ꯌꯨꯝꯒꯤ ꯃꯤꯅ ꯁꯨꯕ ꯌꯥꯎꯔꯝꯒꯗ꯭ꯔꯥ, ꯐꯥꯔꯝꯒꯗ꯭ꯔꯥ ꯐꯥꯔꯝꯃꯣꯏꯗ꯭ꯔꯥ, ꯑꯗꯨꯗꯤ ꯄꯨꯔꯥ ꯀꯩꯅꯣ ꯇꯧꯁꯜꯂꯨꯗ꯭ꯔꯦꯕ꯫ ꯍꯥꯟꯅ ꯁꯨꯔꯝꯕꯁꯦ ꯑꯩꯈꯣꯏ ꯅꯨꯄꯥꯒ ꯃꯄꯥꯒ ꯑꯉꯥꯡꯁꯤꯡꯁꯦ ꯄꯤꯛꯏꯉꯩꯗ ꯃꯄꯥꯒ ꯁꯨꯝ ꯁꯨꯏ, ꯑꯗꯩ ꯃꯤꯒꯁꯨ ꯁꯨꯝ ꯁꯨꯏ, ꯑꯗꯩ ꯊꯕꯛꯅꯦꯅ ꯃꯆꯥ ꯑꯃꯈꯛ ꯇꯧꯈꯤꯕꯁꯤꯗꯒꯤ ꯁꯦꯕꯥ ꯁꯨꯕꯗ ꯏꯌꯥꯎ ꯌꯥꯎꯗ꯭ꯔꯦ꯫ ꯑꯗꯒꯤ ꯑꯩꯈꯣꯏ ꯏꯅꯦꯕꯣꯛꯁꯨ ꯑꯗꯨꯝ ꯌꯥꯎꯔꯝꯃꯤꯗꯅ, ꯏꯃꯥꯁꯨ꯫ ꯃꯤ ꯅꯦꯛꯅꯇ ꯑꯌꯥꯝꯕꯗꯤ ꯁꯨꯏꯗ꯫ ꯑꯩꯈꯣꯏ ꯌꯨꯝꯒꯤ ꯃꯤꯁꯤ ꯌꯥꯝꯗꯕꯅꯤꯅꯅꯦ, ꯆꯦꯕꯥꯛ ꯁꯨꯕ ꯍꯥꯏꯁꯦ ꯃꯤ ꯌꯥꯝꯕꯒꯤ ꯃꯊꯧꯅꯤ꯫ ꯑꯩꯈꯣꯏꯗꯤ ꯁꯦ ꯃꯤ ꯂꯩꯇꯕꯅꯤꯅ ꯏꯃꯥ ꯏꯆꯥ ꯍꯧꯖꯤꯛ ꯁꯨꯔꯦ꯫ ꯆꯦꯕꯥꯛꯁꯨ ꯁꯨ ꯂꯣꯏꯁꯤꯜꯂ ꯆꯥꯛ ꯊꯣꯡꯗꯣꯏꯅꯦꯕ꯫ ꯑꯗꯩ ꯆꯥꯛ ꯊꯣꯡ ꯊꯣꯡꯅ ꯆꯦꯕꯥꯛ ꯁꯨꯕ꯫ ꯁꯤ ꯇꯥꯟ ꯅꯠꯇꯗꯤ ꯌꯥꯄꯣꯟꯇꯦ꯫ ꯁꯣꯝꯗ ꯐꯧ ꯁꯨꯕꯒ ꯃꯥꯟꯅꯗꯦꯕ꯫ ꯐꯧ ꯁꯨꯕꯅꯕꯨ ꯒ꯭ꯔꯣꯡ ꯒ꯭ꯔꯣꯡ ꯄꯪꯁꯨ ꯁꯨꯔꯁꯨ ꯌꯥꯏꯑꯕ꯫ ꯁꯤꯗꯤ ꯃꯥꯅ ꯇꯥꯟ ꯁꯣꯏꯔꯗꯤ ꯑꯩ ꯁꯣꯝꯗꯁꯨ ꯁꯣꯏꯗꯣꯏꯅꯤ꯫ ꯁꯨꯖꯟꯗꯣꯏꯅꯤ꯫ ꯃꯣꯏꯒꯤ ꯏꯔꯥꯡꯁꯤ ꯌꯦꯡꯉꯤꯅꯦꯕ, ꯑꯉꯥꯡꯅ ꯅꯦꯠꯄꯅꯤꯅꯅꯦ, ꯀꯩꯅꯣ ꯇꯧꯗꯦꯕ꯫ ꯍꯣꯔꯦꯟ ꯐꯠ ꯂꯥꯎꯅ ꯃꯣꯏꯗꯤ ꯁꯨꯝ ꯈꯔ ꯖꯥꯡ ꯖꯥꯡ ꯁꯨꯖꯜꯂꯝꯕꯗꯒꯤ ꯑꯃꯨꯛ ꯇꯞꯅ ꯇꯞꯅ ꯑꯃꯨꯛ ꯁꯨꯕ ꯇꯧꯔꯛꯏꯅꯤꯗꯅ ꯑꯉꯥꯡꯅꯤꯅ꯫ ꯑꯗꯣ ꯑꯩꯅ ꯑꯃꯨꯛ ꯌꯦꯡꯉꯤꯅꯦꯕ꯫ ꯑꯩ ꯁꯣꯅꯥꯅ ꯁꯨꯝ ꯑꯣꯜꯂꯤꯁꯦ, ꯑꯩ ꯏꯈꯨꯠꯁꯤꯒ ꯆꯍꯤꯁꯦ ꯁꯥꯡꯉꯕꯅꯤꯅ ꯇꯥꯟꯁꯤ ꯈꯪꯉꯦꯕ꯫ ꯆꯍꯤꯁꯦ ꯁꯨꯛ ꯁꯥꯡꯉꯦꯗꯅ꯫ ꯁꯨꯝ ꯃꯩ ꯑꯃꯝꯕꯗ ꯆꯦꯕꯥꯛ ꯁꯣꯜꯂꯦꯕ꯫ ꯃꯨꯜꯂꯦ ꯈꯪꯉꯦꯕ꯫ ꯃꯕꯨꯡꯗꯣ ꯑꯥꯗ ꯆꯠꯈ꯭ꯔꯕꯅꯤꯅ, ꯅꯄꯥꯒꯤ ꯄꯩꯁꯥꯁꯤꯅ ꯀꯣꯟꯅꯕ ꯉꯝꯗꯦ꯫ ꯀꯣꯟꯅꯗ꯭ꯔꯕꯅꯤꯅ ꯆꯦꯕꯥꯛꯁꯦ ꯁꯨꯕ ꯂꯦꯞꯄ ꯌꯥꯗꯦ꯫ ꯇꯣꯂꯣꯞꯇꯣ ꯌꯥꯝꯅ ꯐꯪꯉꯒ ꯑꯩꯈꯣꯏꯗ ꯊꯥꯔꯛꯄꯁꯨ ꯑꯣꯏꯗ꯭ꯔꯤꯕꯅꯤꯅ, ꯆꯦꯕꯥꯛ ꯁꯨꯗ꯭ꯔꯗꯤ ꯅꯄꯥꯒꯤ ꯄꯩꯁꯥꯁꯦ ꯀꯣꯟꯅꯗꯦ꯫ ꯑꯩꯈꯣꯏ ꯅꯪ ꯀꯔꯤ ꯁꯦꯠꯀꯅꯤ? ꯀꯣꯂꯦꯖ ꯇꯝꯕꯗ ꯑꯦꯗꯃꯤꯁꯟ ꯇꯧꯕ, ꯐꯣꯔꯝ ꯐꯤꯜꯑꯞ ꯇꯧꯕ ꯄꯩꯁꯥ ꯀꯣꯟꯅꯗꯕꯅꯤꯅ, ꯆꯦꯕꯥꯛꯁꯦ ꯁꯨꯗ ꯌꯥꯗꯦ, ꯃꯃꯥ ꯈꯔ ꯈꯔ ꯁꯨꯁꯦ ꯍꯥꯏꯗꯅ꯫ ꯃꯤ ꯅꯦꯛꯄꯁꯨ ꯐꯪꯗ꯭ꯔꯕꯅꯤꯅ ꯍꯧꯖꯤꯛꯇꯤ ꯍꯥꯏꯗꯅ ꯏꯃꯥ ꯏꯆꯥ ꯁꯨꯔꯤꯃꯤ, "ꯑꯦ ꯃꯃꯥ, ꯑꯩꯒ ꯁꯨꯔꯁꯤ" ꯍꯥꯏꯅ ꯆꯍꯤ ꯑꯃ ꯍꯦꯜꯂꯦ ꯃꯥꯅ ꯆꯦꯕꯥꯛ ꯅꯦꯠꯂꯤꯁꯦ꯫ ꯍꯥꯟꯅꯗꯤ ꯃꯤꯅ ꯁꯨꯔꯝꯃꯦꯕ꯫ ꯐꯪꯉꯝꯃꯦꯕ ꯃꯤ ꯅꯦꯛꯄ꯫ ꯍꯧꯖꯤꯛꯇꯤ ꯑꯗꯨ ꯃꯤꯗꯣ ꯁꯨꯅꯅꯤꯡꯗ꯭ꯔꯦꯗꯅ, ꯍꯧꯖꯤꯛꯇꯤ ꯑꯋꯥꯕ ꯁꯨꯕ ꯃꯤ ꯂꯩꯕ ꯅꯠꯇ꯭ꯔꯦ꯫ ꯑꯦ ꯃꯃꯥ, ꯏꯃꯥ ꯏꯆꯥ ꯁꯨꯔ ꯂꯣꯏꯔꯦ, ꯑꯩꯈꯣꯏꯅꯤ ꯁꯨꯁꯦꯅ ꯁꯨꯃꯤꯟꯅꯔꯒ ꯇꯧꯔꯤꯃꯤ꯫ ꯀꯣꯂꯦꯖ ꯍꯜꯂꯛꯑꯒ ꯁꯦꯕꯥ ꯅꯦꯜꯂꯤ꯫ ꯃꯥꯗꯤ ꯒꯥꯔꯤ ꯊꯧꯕ ꯍꯩꯇꯗꯅ ꯀꯣꯂꯦꯖꯇꯣ ꯃꯈꯣꯡ ꯆꯠꯂꯤꯃꯤ꯫ ꯁꯤꯒꯩꯅ ꯀꯤꯂꯣꯃꯤꯇꯔ ꯀꯌꯥꯃꯨꯛ ꯂꯥꯞꯄꯝꯒꯅꯤ? ꯀꯤꯂꯣꯃꯤꯇꯔ 10ꯃꯨꯛꯇꯤ ꯑꯣꯏꯅꯤ ꯅꯠꯇ꯭ꯔꯥ? ꯑꯁꯤ ꯍꯜꯂꯛꯑꯒ ꯃꯈꯣꯡꯅ ꯍꯪꯒꯠ ꯆꯠꯂꯤꯃꯤꯅꯅꯦ꯫ ꯑꯌꯨꯛꯇ ꯅꯦꯜꯂꯝꯃꯒ ꯑꯩꯅ ꯆꯥꯛ ꯊꯣꯡꯍꯧꯔꯦ꯫ ꯑꯗꯨꯒ ꯃꯥꯅ ꯀꯣꯂꯦꯖꯇꯩ ꯍꯜꯂꯒ ꯅꯨꯡꯊꯤꯟꯗꯤ ꯃꯃꯥ ꯈꯣꯡ ꯍꯜꯂꯛꯄꯅꯤꯅ ꯋꯥꯏꯌꯦꯅ ꯑꯌꯨꯛꯇ ꯁꯨꯔꯒ ꯅꯨꯡꯗꯥꯡꯗ ꯈꯔ ꯁꯨꯔꯒ ꯅꯣꯡꯃꯗ ꯐꯧꯃꯨꯜ ꯑꯃꯃꯝ ꯏꯃꯥ ꯏꯆꯥ ꯁꯨꯔꯤꯃꯦ꯫ ꯆꯦꯡꯐꯧ ꯃꯣꯟ ꯑꯃꯗ ꯀꯦꯖꯤ ꯀꯌꯥ ꯊꯣꯛꯑꯦ ꯍꯥꯏꯕ? 15ꯁꯨ ꯊꯣꯛꯏ꯫ 15ꯁꯤꯗ ꯑꯗꯨꯗꯤ ꯂꯨꯄꯥ ꯀꯌꯥ ꯇꯥꯔꯦ? 15ꯁꯦ ꯑꯩꯈꯣꯏꯗꯤ ꯀꯩꯅꯣꯅꯤ, ꯍꯣꯜꯁꯦꯜꯗ ꯑꯩꯗꯤ 80ꯗ ꯊꯥꯕꯅꯤꯅ 1200꯫ ꯃꯣꯟ ꯑꯃꯗ? ꯑꯗꯨ ꯀꯩꯅꯣ ꯊꯥꯕꯗ ꯍꯥꯏꯗꯤ ꯈꯦꯞ ꯈꯦꯞ ꯅꯥꯏꯅ ꯊꯥꯕꯗꯤ ꯀꯃꯥꯏꯅ ꯊꯥꯒꯦꯕ? ꯐꯗꯦ ꯅꯨꯃꯤꯠ ꯈꯨꯗꯤꯡꯒꯤ ꯑꯩꯒꯤ ꯂꯧꯅꯕ ꯃꯤ ꯂꯩꯌꯦꯕꯅꯦ꯫ ꯑꯗꯣ ꯃꯣꯏꯅ ꯁꯨꯝ ꯂꯧꯈ꯭ꯔꯦ꯫ ꯏꯔꯥꯏ ꯑꯃꯅꯦ, ꯅꯤꯡꯊꯧꯀꯥꯕ ꯑꯃꯅꯦ꯫ ꯏꯔꯥꯏ ꯅꯤꯡꯊꯧꯀꯥꯕ, ꯏꯔꯥꯏ ꯅꯤꯡꯊꯧꯀꯥꯕꯁꯤ ꯆꯠꯂꯦꯕ꯫ ꯏꯔꯥꯏꯗꯅ ꯈꯔ ꯌꯥꯝ ꯄꯨꯕ ꯉꯝꯃꯤ꯫ ꯅꯨꯃꯤꯠꯇꯣ ꯃꯇꯝꯗꯣ ꯁꯥꯡꯉꯤꯗꯅ꯫ ꯅꯤꯡꯊꯧꯀꯥꯕꯗꯣ ꯕꯖꯥꯔ ꯀꯥꯔꯨꯔꯒ, ꯐꯤꯔꯦꯟ ꯆꯠꯂꯨꯔꯒ, ꯅꯣꯡꯉꯥꯜꯂꯒ ꯂꯩꯕꯥꯛꯄꯣꯛꯄꯗ ꯁꯨ ꯍꯧꯒꯠꯂꯅꯤ꯫ ꯑꯗꯩ ꯁꯒꯣꯜꯁꯦꯟꯐꯧ ꯁꯨꯕꯅꯤꯅꯅꯦ, ꯈꯤꯇꯪ ꯃꯥꯅ ꯍꯦꯟꯅ ꯄꯨꯏ꯫ ꯑꯗꯣ ꯑꯉꯥꯡꯒ ꯁꯨꯕꯅꯤꯅ ꯍꯥꯟꯅꯗꯤ ꯃꯤꯒ ꯁꯨꯔꯤꯉꯩꯗꯗꯤ ꯈꯔ ꯌꯥꯝ ꯄꯨꯕ ꯉꯝꯃꯦꯕ꯫ ꯍꯧꯖꯤꯛ ꯌꯨꯝꯒꯤ ꯃꯤꯒ ꯁꯨꯔꯤꯁꯤꯗꯤ ꯉꯝꯄꯣꯟꯇꯦꯗ, ꯁꯤ ꯁꯨ ꯂꯣꯏꯔ ꯆꯥꯛ ꯊꯣꯡꯉꯅꯤ꯫ ꯂꯣꯏꯗꯕꯁꯨ ꯌꯥꯎꯏ, ꯊꯝꯗꯣꯏꯅꯤ ꯆꯥꯛ ꯊꯣꯡꯕ ꯊꯦꯡꯉꯗꯤ꯫ ꯍꯣꯔꯦꯟ ꯅꯨꯡꯊꯤꯟ ꯅꯨꯡꯗꯥꯡ ꯁꯨꯅꯕ ꯍꯥꯏꯅ꯫ ꯀꯟꯒꯅꯨ꯫ ꯍꯧꯖꯤꯛꯁꯨ ꯁꯨꯝ ꯅꯨꯡꯗꯥꯡꯒꯤ ꯄꯨꯡ 10 ꯐꯥꯎꯕꯒꯤ ꯁꯨꯏ꯫ ꯑꯩꯅ ꯆꯥꯛ ꯏꯁꯤꯡ ꯁꯟꯗꯥꯗ ꯂꯥꯏ ꯙꯨꯞ ꯊꯥ ꯂꯣꯏꯔꯒ, ꯆꯥꯛ ꯊꯣꯡꯗꯣꯛ ꯂꯣꯏꯔꯒ ꯏꯃꯥ ꯏꯆꯥ ꯁꯨꯕꯅꯤꯅ ꯃꯤ ꯂꯩꯇꯕꯅꯤꯅ, ꯃꯤꯒ ꯁꯨꯕ ꯑꯣꯏꯗꯤ ꯁꯟꯗꯥꯗꯩ ꯁꯨꯒꯗꯕ꯫ ꯄꯨꯡ 8:30, 9ꯗ ꯂꯣꯏꯒꯗꯕ ꯐꯧꯗꯣ ꯄꯨꯡ 10 ꯇꯥꯔꯐꯥꯎ ꯁꯨ ꯂꯩꯔꯦ꯫ ꯑꯗꯨ ꯂꯣꯏꯔꯒ ꯑꯩꯈꯣꯏ ꯆꯥꯔ ꯊꯛꯑꯒ ꯀꯣꯜ ꯂꯤꯛ ꯐꯦꯡꯗꯣꯛ ꯐꯦꯡꯖꯤꯟ ꯇꯧꯗꯅ ꯋꯥꯏ ꯔꯨꯝ ꯁꯦꯡ ꯈꯣꯠ ꯂꯣꯏꯔꯒ ꯑꯗꯨꯒ ꯇꯨꯝ ꯆꯪꯗꯣꯏꯅꯤ꯫ ꯀꯟꯒꯅꯨ꯫ ꯑꯗꯩ ꯁꯟꯗꯥꯗ ꯐꯧ ꯆꯥꯝꯍꯧꯗ꯭ꯔꯒꯅ, ꯉꯁꯥꯏ ꯉꯔꯥꯡ ꯆꯥꯝꯕ ꯑꯗꯨꯃꯥꯏꯅ ꯆꯥꯝꯍꯧꯗ꯭ꯔꯒꯅ, ꯑꯃꯨꯛꯀ ꯑꯃꯨꯛ ꯆꯦꯕꯥꯛꯇꯣ ꯅꯨꯡꯗꯥꯡ ꯄꯨꯡ 10 ꯇꯥꯔ ꯆꯦꯕꯥꯛ ꯁꯨ ꯂꯣꯏꯔꯒ ꯆꯥꯝꯃꯒ ꯑꯗꯨ ꯇꯨꯝꯗꯣꯏꯅꯤ꯫ ꯅꯣꯡꯉꯥꯜꯂ ꯁꯨꯅꯕ ꯇꯤꯡ ꯈꯣꯠꯂꯝꯅꯤ꯫ ꯑꯩꯈꯣꯏ ꯅꯤꯉꯣꯜ ꯆꯥꯛꯀꯧꯕꯁꯦ ꯅꯕꯦꯝꯕꯔ ꯊꯥ ꯁ꯭ꯋꯥꯏꯗꯩꯁꯦ, ꯑꯣꯛꯇꯣꯕꯔ, ꯅꯕꯦꯝꯕꯔ ꯍꯥꯏꯁꯦ ꯑꯣꯛꯇꯣꯕꯔꯗꯩ ꯆꯤꯡꯈꯠꯂꯛꯑꯅꯤ꯫ ꯑꯩꯈꯣꯏꯒꯤ ꯂꯛꯈꯤ ꯄꯨꯖꯥ, ꯄꯨꯔꯅꯤꯃꯥ, ꯑꯗꯒꯤ ꯀꯥꯂꯤ ꯄꯨꯖꯥ ꯀꯥꯏꯅ ꯂꯩꯗꯅ, ꯑꯁꯤꯒꯩ ꯆꯦꯕꯥꯛꯁꯦ ꯆꯤꯡꯕ ꯍꯧꯔꯅꯦꯕ꯫ ꯃꯌꯥꯝꯁꯦ ꯄꯨꯊꯣꯛꯅꯔꯛꯄꯁꯦ ꯂꯧꯕꯅ ꯍꯦꯟꯗꯅꯅꯦ ꯌꯥꯝ ꯆꯤꯡꯉꯦꯕ꯫ ꯁꯤꯖꯟ ꯃꯇꯝꯅꯦꯕ ꯆꯍꯤꯒꯤ꯫ ꯑꯁꯤꯗꯒꯤꯅ ꯆꯤꯡꯕꯁꯤꯅ ꯍꯧꯖꯤꯛ ꯃꯥꯔꯆ ꯂꯨꯍꯣꯡ ꯈꯣꯡꯗꯣꯡꯕ ꯃꯇꯝꯁꯤꯐꯥꯎ ꯆꯤꯡꯉꯅꯦꯕ꯫ ꯖꯨꯟ ꯖꯨꯂꯥꯏꯒꯤ ꯑꯩꯈꯣꯏ ꯊꯩꯕꯣꯡ ꯍꯩꯅꯧ ꯄꯨꯊꯣꯔꯛꯇꯅ ꯕꯖꯥꯔ ꯕꯖꯥꯔꯗ ꯌꯥꯝ ꯌꯣꯟꯕ ꯇꯥꯏꯃꯤꯡ ꯑꯃ ꯂꯩꯇ꯭ꯔꯥ? ꯑꯁꯤ ꯃꯇꯝꯗ ꯑꯃꯨꯛ ꯆꯦꯡꯕꯥꯡ ꯌꯣꯟꯕ ꯉꯝꯃꯣꯏ꯫ ꯀꯩꯒꯤꯅꯣ ꯍꯥꯏꯗꯤ ꯃꯌꯥꯝꯁꯦ ꯆꯦꯡꯕꯥꯡꯁꯦ ꯀꯤꯂꯣꯗ 100 ꯂꯧꯅꯔꯁꯨ ꯐꯩꯕꯣꯡ ꯂꯧꯔꯒ ꯃꯔꯨꯗꯣ ꯉꯧꯔꯒ ꯆꯥ ꯃꯄꯪ ꯑꯣꯏꯅꯕ ꯌꯥꯎꯅꯔꯤ꯫ ꯑꯩꯈꯣꯏ ꯖꯤꯔꯤꯗꯗꯤ ꯂꯩꯔꯕꯅ ꯍꯦꯟꯕꯅꯤꯅꯅꯦ꯫ ꯑꯗꯨꯝꯕ ꯃꯌꯥꯝ ꯂꯩꯗꯅ, ꯑꯗꯨꯃꯥꯏꯅ ꯇꯧꯔꯒ ꯖꯨꯟ ꯖꯨꯂꯥꯏꯒꯤ ꯃꯇꯝ ꯍꯦꯟꯅ ꯆꯦꯡꯕꯥꯛꯁꯦ ꯌꯣꯟꯕ ꯉꯝꯅꯗꯦꯕ꯫ ꯍꯣꯡꯗꯣꯛꯏꯃꯤ, ꯌꯣꯟꯕ ꯉꯝꯃꯣꯏꯗꯕꯅꯤ꯫ ꯀꯤꯂꯣ 30 ꯄꯨꯕꯁꯦ ꯁꯣꯠꯄꯅ ꯑꯌꯥꯝꯕ ꯑꯣꯏꯌꯦ꯫ ꯄꯩꯁꯥꯗꯣ ꯑꯩꯒꯤ ꯐꯪꯖꯕꯗꯣ 2000 ꯐꯪꯖꯒꯗꯕꯗꯣ 1500 ꯐꯪꯉꯛꯀꯅꯤ, 1000ꯗꯪ ꯐꯪꯉꯛꯀꯅꯦꯕ꯫ ꯍꯌꯦꯡ ꯕꯖꯥꯔꯕꯨꯗꯤ ꯁꯨꯝ ꯄꯤꯕꯅꯦ꯫ ꯑꯗꯣ ꯑꯩꯒꯤ ꯈꯨꯐꯥ ꯂꯩꯅꯔꯤꯁꯦ, ꯈꯨꯐꯥꯁꯦ ꯂꯩꯇ꯭ꯔꯒꯗꯤ ꯃꯌꯨꯝꯗ ꯍꯟꯅꯔꯛꯏꯅꯦꯕ, ꯆꯦꯡꯕꯥꯡꯁꯦ ꯇꯤꯡꯉꯤ ꯄꯨꯔꯒ ꯈꯔꯦꯟꯗ꯫ ꯑꯗꯣ ꯑꯩꯈꯣꯏꯗꯤ ꯍꯜꯂꯛꯄꯗꯤ ꯂꯩꯇꯦ꯫ ꯑꯩꯒꯤꯗꯤ ꯑꯩ ꯂꯧꯅꯕ ꯃꯤꯁꯨ ꯃꯌꯥꯝ ꯂꯩꯌꯦ꯫ ꯑꯩ ꯆꯦꯡꯕꯥꯡꯁꯦ ꯄꯤꯗꯦ ꯍꯥꯏꯅ ꯇꯥꯟꯅꯩꯌꯦ꯫ ꯑꯩꯅ ꯍꯧꯖꯤꯛꯇꯤ ꯑꯩꯅ ꯊꯣꯛꯄ ꯉꯝꯗ꯭ꯔꯦ꯫ ꯍꯧꯖꯤꯛ ꯍꯥꯏꯔꯤꯁꯦ ꯑꯩꯅ ꯀꯤꯂꯣ 20, 30 ꯍꯧꯖꯤꯛ ꯍꯦꯛ ꯆꯦꯡꯕꯥꯡ ꯕꯖꯥꯔ ꯊꯥꯗꯕꯗ ꯍꯌꯦꯡ ꯅꯤꯡꯊꯧꯀꯥꯕꯩꯁꯨ ꯑꯃꯨꯛ 50, 60 ꯄꯨꯕꯗ ꯇꯥꯔꯣꯏꯕ ꯑꯃꯕꯨ꯫ ꯑꯩ ꯃꯤ ꯂꯩꯇꯕꯁꯤꯅ ꯋꯥꯏꯑꯦꯕ꯫ ꯆꯦꯡꯕꯥꯡ ꯁꯨꯔꯗꯤ ꯃꯤ ꯌꯥꯝ ꯃꯊꯧ ꯇꯥꯏꯌꯦꯕ꯫ ꯑꯗꯣ ꯍꯥꯟꯅꯗꯤ ꯃꯤꯅ ꯅꯦꯠ ꯄꯤꯔꯝꯕꯅꯤꯅ ꯏꯆꯥꯁꯤꯅ "ꯑꯦ, ꯉꯥꯛꯇ ꯈꯟꯒꯠꯂꯨ ꯏꯕꯦꯝꯃ" ꯍꯥꯏꯕ ꯌꯥꯏꯌꯦꯕ꯫ ꯑꯗꯨꯗꯣ ꯂꯩꯇ꯭ꯔꯦꯕ ꯍꯧꯖꯤꯛ꯫ ꯂꯨꯄꯥ 100 ꯄꯤꯒꯦ ꯃꯣꯟ ꯑꯃꯗ ꯍꯥꯏꯔꯁꯨ ꯃꯤ ꯅꯦꯛꯄ ꯐꯪꯗ꯭ꯔꯦ꯫ ꯍꯧꯖꯤꯛꯇꯤ ꯑꯋꯥꯕ ꯁꯨꯕ ꯊꯕꯛ ꯁꯨꯅꯤꯡꯕ ꯃꯤ ꯂꯩꯇ꯭ꯔꯦꯗꯅ꯫ ꯑꯩꯈꯣꯏ ꯇꯧꯔꯤꯁꯦ ꯑꯋꯥꯕ ꯊꯕꯛꯅꯤ꯫ ꯅꯠꯇ꯭ꯔꯣ? ꯑꯗꯣ ꯍꯧꯖꯤꯛ ꯑꯩꯈꯣꯏ ꯇꯧꯔꯤꯁꯤꯅ ꯔꯨꯖꯤꯗ ꯇꯧꯗꯦ꯫ ꯁꯨꯃꯥꯏꯅ ꯃꯣꯟꯗ ꯆꯠꯂꯦ꯫ ꯆꯦꯡꯕꯥꯛ ꯁꯨꯅꯔꯤꯁꯦ ꯃꯣꯟꯗ ꯂꯣꯏ ꯁꯨꯅꯩ꯫ ꯀꯟꯒꯅꯨ, ꯀꯟꯒꯅꯨ꯫ ꯔꯨꯖꯤꯗ ꯑꯣꯏꯔꯗꯤ ꯀꯗꯥꯏꯗ ꯑꯩꯈꯣꯏ ꯇꯣꯡꯗꯣꯏꯕ? ꯑꯩꯈꯣꯏꯅ ꯐꯧꯃꯣꯟ ꯑꯃꯗ ꯂꯨꯄꯥ 300 ꯇꯣꯡꯅꯕ, 400 ꯇꯣꯡꯅꯕ ꯍꯥꯏꯗꯅ ꯁꯤꯡꯒꯤ ꯅꯨꯡꯒꯤ, ꯑꯗꯒꯤ ꯑꯩꯒꯤ ꯉꯁꯤꯒꯤ ꯌꯦꯡꯉꯨ, ꯃꯌꯥꯝꯁꯦ ꯀꯥꯏꯊꯣꯛꯈ꯭ꯔꯒ ꯂꯨꯄꯥ 300 ꯇꯣꯡꯉꯛꯅꯕ, 400 ꯇꯣꯡꯉꯛꯅꯕ ꯍꯥꯏꯗꯅ ꯍꯣꯠꯅꯔ ꯃꯉꯣꯟꯗ ꯂꯣꯏ ꯄꯤꯈ꯭ꯔꯗꯤ ꯑꯩꯗꯤ ꯀꯔꯤ ꯃꯥꯅ ꯏꯆꯥ ꯊꯥꯛꯇꯣꯔꯤ? ꯌꯨꯝ ꯆꯂꯥꯏꯗꯣꯔꯤ꯫ ꯆꯍꯤ 15, 16ꯇ ꯌꯨꯝ ꯄꯥꯟꯊꯣꯛꯑꯦ꯫ ꯆꯍꯤ 3 ꯂꯩꯔꯒ ꯑꯉꯥꯡ ꯌꯥꯎꯔꯦ ꯂꯨꯍꯣꯡꯉ ꯃꯇꯨꯡꯗ꯫ ꯑꯗꯩꯗꯤ ꯆꯍꯤ 23, 24 ꯁꯨꯔꯛꯄꯗ ꯏꯆꯥ ꯑꯅꯤꯃꯛ ꯌꯥꯎꯕ ꯂꯣꯏꯔꯦ꯫ ꯑꯗꯩ ꯑꯉꯥꯡꯁꯤ, ꯅꯨꯄꯥꯁꯦ ꯌꯥꯎꯕꯒꯤ ꯁꯟ ꯁꯥꯔꯛꯄꯗꯒꯤ ꯆꯦꯡꯕꯥꯛꯁꯦ ꯁꯨꯔꯦ꯫ ꯃꯤꯔꯣꯟꯕꯒ ꯂꯩꯇ꯭ꯔꯦꯅꯦ꯫ ꯃꯤꯔꯣꯟꯕꯒꯁꯦ ꯂꯩꯇ꯭ꯔꯦ꯫ ꯐꯧ ꯄꯨꯗꯅ ꯆꯤꯡꯁꯤꯗꯩꯁꯤꯒ ꯐꯧꯃꯣꯟ ꯑꯃ ꯀꯥꯊꯦ ꯃꯉꯥꯁꯦ ꯄꯨꯈꯠꯇꯅ ꯃꯤꯅ ꯃꯤꯔꯣꯜꯂ ꯊꯕꯛ ꯁꯨꯅꯨ ꯍꯥꯏꯅꯩꯌꯦ꯫ ꯑꯩꯗꯤ ꯐꯧ ꯄꯨꯕ ꯆꯠꯄꯗ ꯇꯨꯞꯁꯟꯗꯅ ꯎꯞꯁꯟꯗꯅ ꯀꯌꯥ ꯑꯃ ꯇꯧꯔꯤ꯫ ꯑꯗꯣ ꯁꯤꯔꯛꯇ꯭ꯔꯦ꯫ ꯁꯤꯔꯛꯇꯅ ꯏꯆꯥ ꯑꯅꯤꯁꯦ ꯆꯥꯎꯗꯅ ꯃꯤꯅ ꯍꯥꯏꯔꯦ, "ꯄꯤꯁꯛ, ꯅꯪ ꯅꯁꯛ ꯏꯊꯤ ꯊꯤꯕ, ꯅꯆꯥ ꯃꯁꯛ ꯐꯖꯕ"꯫ ꯑꯩꯅ ꯆꯠꯃꯟꯗꯅ ꯃꯁꯛ ꯐꯖꯕ ꯂꯥꯏꯅ ꯄꯤꯔꯖꯥꯠꯅꯦꯅ ꯍꯥꯏꯅ ꯑꯗꯨꯃꯥꯏꯅ ꯇꯧꯗꯅ꯫ ꯇꯧꯗꯅ ꯁꯤ ꯂꯥꯛꯇꯅ ꯆꯍꯤ 24-5ꯁꯦ ꯆꯃꯥꯛ ꯁꯨꯔꯛꯏꯁꯤꯅꯤ ꯌꯦꯡꯉꯨ꯫ ꯆꯍꯤꯁꯦ ꯍꯧꯖꯤꯛ ꯆꯍꯤ 43, 4 ꯑꯗꯨꯃꯥꯏꯅ ꯌꯧꯔꯛꯑꯃꯗ꯭ꯔꯥ? ꯅꯪ ꯀꯀꯥꯅ ꯑꯩꯉꯣꯟꯗꯒꯤ, ꯑꯩꯈꯣꯏꯗꯤ ꯁꯨꯝ ꯆꯍꯤ ꯃꯁꯤꯡ ꯑꯃꯠꯇꯅꯤ, ꯊꯥ ꯃꯁꯤꯡꯗ ꯍꯟꯅꯔꯤꯃꯤ꯫ ꯑꯩꯈꯣꯏ ꯃꯥꯔꯆ ꯊꯥ ꯃꯅꯨꯡꯗ ꯄꯣꯛꯃꯤꯟꯅꯔꯤꯅꯦꯕ꯫ ꯃꯥꯁꯨ ꯃꯥꯔꯆꯇ ꯄꯣꯛꯏ, ꯑꯩꯁꯨ ꯃꯥꯔꯆꯇ ꯄꯣꯛꯏ꯫ ꯑꯩꯈꯣꯏꯅꯤ ꯑꯗꯨꯗꯨꯅ ꯌꯥꯝꯅꯁꯨ ꯂꯥꯎꯅꯔꯛꯑꯦꯕ꯫ ꯏꯁꯨꯡ ꯏꯃꯥꯟꯅꯕ ꯂꯧꯅꯕꯁꯦ ꯌꯥꯝꯅ ꯈꯠꯅ ꯆꯩꯅꯒꯜꯂꯦ ꯍꯥꯏ, ꯃꯔꯩ ꯌꯥꯝ ꯇꯧꯒꯜꯂꯦꯕ꯫ ꯍꯧꯖꯤꯛꯁꯨ ꯁꯨꯝ ꯃꯔꯩ ꯋꯥꯍꯩ ꯑꯃꯒꯤꯁꯨ ꯅꯪꯅ ꯉꯝꯕ ꯌꯥꯗꯦ, ꯑꯩꯅ ꯉꯝꯕ ꯌꯥꯗꯦ, ꯑꯩꯈꯣꯏꯅꯤ ꯁꯨꯝ ꯃꯔꯩ ꯇꯧꯏ꯫ ꯑꯩꯅ ꯊꯕꯛꯁꯦ ꯌꯥꯝ ꯁꯨꯅꯤꯡꯕ, ꯃꯥꯅ ꯉꯁꯥꯏ ꯃꯊꯟ ꯄꯣꯛꯄꯅꯤꯅ ꯂꯩꯇꯕ ꯑꯣꯏꯔꯝꯃꯒꯁꯨ ꯃꯃꯥꯁꯤꯅ ꯂꯨꯅ ꯂꯨꯅ ꯇꯧꯔꯛꯄꯅꯤꯅ ꯊꯕꯛ ꯁꯨꯕ ꯈꯔ ꯀꯩꯅꯣ ꯇꯧꯋꯦꯕ꯫ ꯁꯨꯗꯕꯗꯤ ꯅꯠꯇꯕꯅꯦ, ꯁꯨꯏꯌꯦꯕ꯫ ꯁꯨꯔꯒꯁꯨ ꯁꯨꯝ ꯐꯝꯗꯣꯛ ꯈꯣꯠꯇꯣꯛ ꯂꯩ꯫ ꯑꯩꯅ ꯐꯝꯅ ꯂꯩꯕ ꯃꯇꯝ ꯃꯥꯡꯍꯟꯒꯅꯨ, ꯂꯨꯄꯥ 1 ꯄꯩꯁꯥ ꯇꯥꯜꯍꯧꯗ꯭ꯔꯦ ꯁꯤꯅꯤ ꯑꯩꯅ ꯈꯜꯂꯤꯁꯤꯅ꯫ ꯉꯁꯥꯏ ꯂꯩꯇꯕꯗꯣ ꯊꯣꯛꯅꯕ ꯅꯨꯡꯉꯥꯏꯅꯕ ꯍꯣꯠꯅꯕꯗ ꯃꯇꯝ ꯆꯪꯉꯤ꯫ ꯍꯧꯖꯤꯛ ꯁꯤ ꯐꯤꯕꯝꯁꯤ ꯍꯧꯖꯤꯛ ꯅꯣꯏ ꯂꯥꯛꯏꯁꯦ, ꯍꯧꯖꯤꯛ ꯂꯥꯛꯏꯁꯦ ꯁꯤ ꯇꯤꯟꯅꯕꯨ ꯀꯨꯞꯄꯕꯅꯤ꯫ ꯍꯥꯟꯅꯗꯤ ꯏꯅ ꯀꯨꯞꯄꯝꯃꯤꯃꯤ, ꯏꯅ ꯀꯨꯞꯇꯅ ꯕꯂꯞ ꯊꯥꯜꯂꯝꯗꯦ꯫ ꯑꯩꯅ ꯁꯤꯒ ꯂꯥꯛꯑꯀꯥꯟꯗ ꯏꯆꯥ ꯅꯤꯄꯥꯁꯦ ꯆꯩꯕꯥꯛ ꯁꯨꯔꯀꯥꯟꯗ ꯃꯩ ꯂꯧꯁꯟꯗꯅ ꯈꯣꯠꯆꯟꯗꯅ ꯇꯣꯂꯨ ꯂꯩꯅ ꯌꯨꯝ ꯑꯃꯒꯤ ꯁꯃꯁꯥꯁꯦ ꯀꯔꯣꯗ ꯇꯥꯟꯈ꯭ꯔꯝꯃꯤ꯫ ꯏꯃꯨꯡꯁꯤꯒꯤ ꯁꯃꯁꯥꯁꯦ ꯄꯨꯔꯛꯄ, ꯏꯃꯨꯡꯁꯤꯒ ꯂꯩꯔꯤꯕ ꯈꯥꯜꯂꯤ, BA ꯂꯣꯏꯔꯛꯏꯕ ꯐꯥꯒꯤꯒꯤ ꯋꯥꯔꯤꯗꯤ ꯅꯠꯇꯦ꯫ ꯏꯁꯤꯡꯁꯦ ꯁꯨꯃꯥꯏꯅ ꯖꯨꯂꯥꯏ, ꯐꯦꯕ꯭ꯔꯨꯋꯥꯔꯤ ꯌꯧꯔꯛꯑꯗꯤ ꯍꯌꯦꯡ ꯕꯣꯔꯤꯁꯥꯗ ꯖꯨꯟ, ꯖꯨꯂꯥꯏ ꯅꯣꯡ, ꯅꯨꯡꯁꯥ ꯅꯣꯡ ꯌꯥꯝ ꯇꯥꯕ ꯃꯇꯝ ꯊꯥꯅꯕ ꯍꯥꯏꯅꯅꯦ, ꯅꯤꯡꯊꯝꯊꯥ ꯃꯇꯝꯗ ꯀꯛꯁꯜꯂꯦꯗ, ꯀꯪꯍꯟ ꯈꯣꯠꯍꯟꯅ ꯊꯝꯃꯤ꯫ ꯊꯝꯕꯕꯨ ꯑꯩꯒꯤ ꯆꯍꯤ ꯑꯃꯒꯤꯅꯦ, ꯑꯩꯅ ꯁꯣꯝꯗ ꯁꯦꯡꯒꯩ ꯊꯝꯃꯤꯁꯤꯃ ꯍꯟꯅꯕ ꯊꯝꯃꯒ ꯆꯍꯤ ꯑꯃꯕꯨꯗꯤ ꯀꯣꯟꯅꯕ ꯅꯠꯇꯦꯗ꯫ ꯑꯗꯨꯁꯨ ꯅꯣꯡ ꯇꯥꯕ ꯃꯇꯝꯗ ꯁꯤꯡ ꯆꯟ ꯆꯠꯄ ꯀꯩꯅꯣ ꯇꯧꯗꯕꯗ ꯊꯥꯅꯕ ꯍꯥꯏꯅ ꯊꯝꯃꯦꯕ꯫ ꯐꯔꯛ ꯇꯥꯕ ꯂꯥꯛꯏꯗꯅ, ꯅꯣꯡ ꯆꯨꯔꯒ ꯆꯠꯄ ꯌꯥꯗꯕ, ꯑꯗꯒꯤꯗꯤ ꯊꯕꯛꯅ ꯐꯧ ꯂꯧ ꯆꯠꯀꯗꯕ ꯑꯣꯏꯔꯗꯤ ꯏꯁꯤꯡ ꯆꯟ ꯆꯠ ꯌꯥꯗꯦ ꯑꯗꯨꯝꯕꯗ꯫ ꯏꯁꯤꯡꯁꯦ ꯁ꯭ꯋꯥꯏꯗꯩ ꯐꯪꯗ꯭ꯔꯗꯤ ꯀꯃꯥꯏꯅ ꯇꯧꯋꯤ? ꯆꯪꯒꯟꯗꯩ ꯆꯠꯂꯤ, ꯑꯆꯧꯕ ꯔꯕꯔ ꯕꯒꯥꯟꯗ ꯆꯠꯂ ꯆꯠꯂꯤ꯫ ꯃꯅꯨꯡꯂꯣꯝꯗ ꯑꯩꯈꯣꯏꯅ ꯃꯦꯔꯥ ꯈꯣꯆꯤꯟ, ꯃꯦꯔꯥ ꯈꯣꯆꯤꯟ ꯍꯥꯏꯕ ꯖꯒꯥ ꯑꯃ ꯂꯩꯌꯦ꯫ ꯑꯗꯨꯅ ꯁꯨꯝ ꯁꯤ ꯃꯅꯨꯡꯁꯦ ꯔꯕꯔ ꯉꯥꯛꯇꯅꯤꯗꯅ, ꯁꯣꯅꯥꯗ ꯆꯠꯂ ꯆꯠꯂꯤꯅꯤ꯫ ꯑꯌꯥꯝꯕꯅꯗꯤ ꯑꯩꯈꯣꯏ ꯌꯨꯝꯒꯤ ꯎ ꯅꯨꯡ ꯍꯧꯕꯁꯤꯗꯒꯤ ꯀꯛꯊꯔꯒ ꯃꯤ ꯈꯥꯏꯍꯜꯂꯦ꯫ ꯌꯨꯝꯒꯤ ꯃꯤ ꯁꯪꯉꯒꯅ ꯈꯥꯏꯔꯦ, ꯁꯪꯗ꯭ꯔꯒꯅ ꯃꯤꯉꯣꯟꯗ ꯅꯦꯛꯊꯣꯛꯏ꯫ ꯁꯥꯔꯤꯉꯩꯗꯔꯕ ꯇꯦꯡꯄꯥꯛ ꯑꯣꯜꯍꯜꯍꯧꯗꯣꯏꯁꯦ? ꯏꯪꯊꯈ꯭ꯔꯗꯤ ꯑꯃꯨꯛ ꯌꯥꯗ꯭ꯔꯕ? ꯏꯪꯊꯈ꯭ꯔꯗꯤ ꯇꯦꯡꯄꯥꯛꯁꯦ ꯑꯩꯈꯣꯏꯒꯤ ꯆꯀꯦ ꯃꯣꯜꯂꯦꯕ꯫ ꯄꯥꯛꯊꯣꯛꯑꯔꯣꯏꯗꯅ, ꯂꯣꯏ ꯇꯦꯛꯑꯅꯤ꯫ ꯌꯥꯝ ꯀꯟꯒꯅꯨ꯫ ꯁꯤ ꯆꯥꯛꯍꯧꯉꯩꯒꯤ ꯂꯣꯏ ꯁꯨꯏ꯫ ꯑꯩꯈꯣꯏ ꯏꯝꯐꯥꯜꯒꯤ ꯆꯥꯛꯍꯧ ꯑꯃꯨꯕꯗꯨꯇꯅꯤ ꯁꯨꯗ꯭ꯔꯤꯁꯦ꯫ ꯏꯝꯐꯥꯜ ꯆꯥꯛꯍꯧꯁꯦ ꯁꯨꯔꯒꯗꯤ ꯀꯔꯤ ꯇꯧꯕ꯭ꯔꯥꯕ? ꯑꯃꯨꯛ ꯑꯃ ꯇꯧꯈ꯭ꯔꯦ꯫ ꯑꯗꯣ ꯐꯧꯁꯦ ꯁꯤꯗ ꯀꯌꯥ ꯐꯪꯗꯦꯗ꯫ ꯆꯞ ꯃꯥꯟꯅꯩ ꯑꯩꯈꯣꯏ ꯁꯤꯒ ꯃꯣꯏꯁꯨ꯫ ꯅꯞꯄ ꯃꯥꯟꯅꯩ꯫ ꯑꯥ, ꯃꯥꯟꯅꯩ꯫ ꯑꯃꯨꯛ ꯑꯃꯨꯛ ꯀꯥꯂꯤꯅꯒꯔꯗꯩ ꯂꯧꯔꯒꯅꯦ, ꯈꯤꯇꯪ ꯐꯧ ꯀꯥꯊꯤ ꯑꯅꯤ ꯑꯍꯨꯝꯈꯛ ꯇꯧꯔꯒ ꯌꯦꯡꯈꯤꯕ꯫ ꯀꯩꯁꯨꯝ ꯆꯞ ꯃꯥꯟꯅꯩ ꯑꯩꯈꯣꯏ ꯁꯨꯃꯥꯏꯅ ꯃꯤꯅ ꯈꯪꯅꯗꯕꯅꯤꯅꯅꯦ꯫ ꯑꯗꯨ ꯀꯅꯥꯃꯨꯛ ꯍꯪꯕꯤꯗꯦ, ꯃꯁꯛ ꯊꯤꯌꯦꯅ ꯃꯨꯏꯌꯦꯅ꯫ ꯍꯪꯕꯤꯗ꯭ꯔꯗꯤꯅꯦ꯫ ꯈꯪꯗ꯭ꯔꯕꯅꯤꯅ꯫ ꯏꯝꯐꯥꯜ ꯆꯥꯛꯍꯧ ꯑꯃꯨꯕꯤꯅꯤꯅꯦꯅ ꯍꯥꯏꯔꯁꯨ, ꯏꯁ, ꯃꯁꯛ ꯊꯤꯗ, ꯁꯨꯃꯥꯏꯅ ꯁꯨꯝ ꯄꯥꯏꯔꯝꯃ ꯄꯥꯏꯔꯝꯃ ꯊꯥꯗꯕꯤꯔꯝꯃꯦ꯫ ꯑꯗꯗꯤ ꯑꯗꯨ ꯂꯧꯔꯣꯏꯗꯕꯅꯤꯅ ꯀꯩꯗꯧꯔꯨꯗꯣꯔꯤ ꯁꯨꯗꯅ꯫ ꯑꯗꯨꯅꯤ꯫ ꯁꯨꯕꯗꯤ ꯁꯨꯈ꯭ꯔꯦ꯫ ꯑꯁꯤꯗꯤ ꯆꯥꯛꯍꯧ ꯅꯠꯇ꯭ꯔꯁꯨ ꯆꯥꯖꯥꯛ ꯑꯣꯏꯔꯁꯨꯅꯦ, ꯐꯧ ꯑꯊꯣꯠꯄ, ꯏꯝꯐꯥꯜꯒꯤ ꯐꯧꯗꯨ ꯑꯊꯣꯠꯄꯗꯣ, ꯆꯦꯡ ꯑꯊꯣꯠꯄ ꯖꯥꯠꯇꯣ ꯃꯣꯏꯒꯤ, ꯑꯗꯨꯗꯤ ꯁꯨꯝ ꯆꯦꯕꯥꯛꯁꯦ ꯄꯥꯛꯀꯅꯦꯕ꯫ ꯑꯩꯈꯣꯏ ꯖꯤꯔꯤꯒꯤ ꯃꯥꯟꯅꯗꯦꯗꯅ, ꯃꯣꯏ ꯑꯥꯗꯒꯤꯗꯨꯗꯤ ꯆꯦꯡꯗꯣ ꯆꯥꯛ ꯊꯣꯠꯇꯅ ꯍꯥꯎꯏ꯫ ꯆꯥꯖꯥꯛꯁꯦ ꯐꯝꯃꯒ ꯌꯣꯟꯗꯣꯏꯕ, ꯆꯥꯛꯍꯧꯅꯕꯨ ꯄꯨꯂꯞ ꯄꯨꯂꯞ ꯂꯧꯏ꯫ ꯐꯝꯃꯒ ꯌꯣꯟꯕꯗꯣ ꯑꯩꯅ ꯋꯥꯏ ꯍꯥꯏꯗꯅ, ꯑꯗꯩ ꯁꯨꯕ ꯃꯇꯝꯗꯁꯨ ꯃꯇꯝ ꯆꯪꯉꯦꯕ꯫ ꯃꯥꯗꯤ ꯑꯩꯈꯣꯏ ꯍꯧꯖꯤꯛ ꯆꯥꯛꯍꯧꯗ ꯁꯦ ꯌꯥꯝ ꯍꯥꯞꯄꯤ, ꯁꯨꯃꯥꯏꯅ ꯍꯥꯞꯄ ꯌꯥꯕ ꯅꯠꯇꯦ, ꯈꯤꯇꯪ ꯈꯤꯇꯪ ꯍꯥꯞꯄ ꯁꯨꯔꯛꯇꯣꯏꯅꯤ꯫ ꯑꯗꯩ ꯑꯩꯈꯣꯏ ꯁꯨꯃꯥꯏꯅ ꯏꯁꯤꯡ ꯑꯁꯥꯁꯨ ꯇꯤꯡꯕ ꯌꯥꯕ ꯅꯠꯇꯦ, ꯈꯥꯡ ꯊꯥꯡꯒꯠꯇꯅ ꯆꯐꯨꯗ ꯐꯨꯠꯇꯣꯏꯅꯤ꯫ ꯈꯤꯇꯪ ꯁꯨꯔꯒ ꯌꯨꯝ ꯀꯩꯅꯣ ꯇꯧꯔꯝꯃꯤꯕ? ꯆꯦꯕꯥꯛꯇ ꯁꯨꯔꯒ, ꯁꯥꯡꯉꯩ ꯁꯨꯔꯒ, ꯆꯍꯤ VDF ꯑꯣꯏꯔꯒꯅ ꯊꯕꯛ ꯇꯧꯔꯛꯏꯁꯦ ꯆꯍꯤ 11, 12 ꯍꯥꯏꯔꯝꯈꯤꯔꯣꯏ꯫ ꯑꯁꯤ ꯃꯃꯥꯡꯁꯦ ꯑꯩꯅ ꯆꯦꯕꯥꯛ ꯁꯨꯔꯒ ꯂꯣꯏ ꯌꯨꯝꯁꯦ ꯆꯂꯥꯏꯔꯤ꯫ ꯆꯥꯕꯁꯨ, ꯅꯥꯔꯛꯄꯒꯤꯁꯨ, ꯑꯉꯥꯡ ꯂꯥꯏꯔꯤꯛ ꯇꯝꯃꯛꯄꯒꯤꯁꯨ, ꯈꯨꯟꯒꯤ ꯍꯥꯏꯖꯥꯏꯒꯤ, ꯂꯨꯍꯣꯡ ꯈꯣꯡꯗꯣꯡꯕ, ꯄꯣꯌꯦꯡ ꯁꯤꯡꯌꯦꯟ ꯄꯨꯝꯅꯃꯛ ꯆꯦꯕꯥꯛꯁꯤꯗꯒꯤ꯫ ꯍꯧꯖꯤꯛꯁꯨ ꯇꯣꯂꯣꯞꯁꯦ ꯂꯤꯛꯄꯅꯤꯅ ꯑꯉꯥꯡ ꯂꯥꯏꯔꯤꯛ ꯇꯝꯕꯒꯤ ꯇꯣꯂꯣꯞꯇꯨꯅ ꯄꯤꯈ꯭ꯔꯒ ꯑꯁꯤꯅ ꯂꯣꯏ ꯆꯦꯡ ꯆꯥꯛ ꯍꯣꯠꯅꯔꯤ꯫ ꯑꯩꯅ ꯁꯤ ꯁꯨꯗ꯭ꯔꯗꯤ ꯀꯣꯟꯅ ꯉꯝꯄꯣꯠ ꯅꯠꯇꯦ꯫ ꯃꯣꯏ ꯇꯣꯂꯣꯞ 10,000ꯗꯨ ꯀꯩꯗꯧꯗꯣꯏ? ꯍꯧꯖꯤꯛꯇꯤ ꯂꯨꯄꯥ 1,000ꯒꯤ ꯕꯖꯥꯔ ꯈꯥꯎ ꯑꯃ ꯊꯟꯗꯦ꯫ ꯍꯧꯖꯤꯛꯀꯤ ꯄꯣꯠꯇꯤ ꯇꯥꯡꯉꯕꯅꯤꯅ ꯆꯦꯡ ꯀꯤꯂꯣꯗ 40 ꯄꯤꯁꯜꯂꯦ ꯌꯦꯡꯉꯣ꯫ ꯑꯩꯈꯣꯏꯗꯤ ꯆꯦꯡꯁꯨ ꯋꯥꯜꯂ ꯆꯥꯏꯅꯤ, ꯐꯧ ꯍꯥꯞꯄ ꯅꯠꯇꯦ꯫ ꯁꯤ ꯐꯧ ꯇꯧꯔꯤꯁꯦ ꯃꯤꯉꯣꯟꯗꯩ ꯋꯥꯜꯂ ꯁꯤꯖꯤꯟꯅꯔꯤ ꯉꯥꯛꯇꯅꯤ꯫ ꯑꯗꯨꯒꯕꯨ ꯀꯥꯏꯗꯩꯅꯣꯗ ꯍꯣꯠꯅꯕ ꯄꯣꯠ꯫ ꯆꯥꯎꯔꯥꯛꯄ ꯑꯗꯨꯝ ꯂꯤꯛꯑꯕꯗ ꯊꯥ ꯑꯃꯗ ꯂꯨꯄꯥ ꯀꯌꯥꯃꯨꯛꯇꯤ ꯇꯥꯟꯕ ꯉꯝꯃꯤ? ꯂꯤꯛꯑꯕꯗ ꯍꯧꯖꯤꯛꯁꯦ ꯂꯨꯄꯥ 10,000ꯒꯤ ꯃꯊꯛꯇꯗꯤ, 14, 5ꯗꯤ ꯊꯥ ꯑꯃꯗ ꯑꯩꯅꯗꯤ ꯇꯣꯂꯣꯞꯁꯦ ꯍꯦꯜꯂꯤ ꯑꯩꯈꯣꯏ ꯅꯨꯄꯥꯗꯒꯤ꯫ ꯀꯩꯒꯤꯅꯣ ꯍꯥꯏꯗꯤ ꯑꯩ ꯋꯥꯖꯔꯒꯁꯨꯅꯦ, ꯑꯩ ꯌꯥꯝ ꯄꯨꯕꯩ ꯗꯔꯀꯥꯔꯅꯤ꯫ ꯑꯗꯨꯝ ꯉꯝꯖꯔꯒꯗꯤ ꯑꯗꯨꯝ ꯍꯦꯜꯂꯤꯅꯦꯕ꯫ ꯍꯦꯜꯂꯤꯃꯤ꯫ ꯑꯗꯣ ꯑꯩꯒꯤ ꯉꯝꯖꯔꯒꯗꯤ ꯍꯥꯏꯗꯤ ꯁꯦ ꯑꯩ ꯐꯧ ꯐꯃꯣꯜ ꯑꯃꯗ ꯂꯥꯏꯕꯛ ꯐꯔꯨꯔꯗꯤ 20ꯐꯥꯎ ꯊꯣꯛꯄ ꯂꯥꯛꯑꯦꯕ, ꯀꯤꯂꯣ 20ꯐꯥꯎ ꯊꯣꯛꯄ ꯂꯥꯛꯑꯦꯕ꯫ ꯀꯩꯒꯤꯅꯣ ꯍꯥꯏꯗꯤ ꯐꯧꯍꯥ ꯑꯃ, ꯉꯔꯥꯡꯒꯤ ꯐꯧꯍꯥ ꯃꯌꯥꯝ ꯆꯠꯄꯗꯣ ꯈꯤꯇꯪꯈꯛ ꯆꯠꯂꯒ, ꯑꯗꯒꯤ ꯁꯤꯒꯨꯝꯕ ꯐꯧ ꯅꯠꯇꯕ ꯀꯣꯝ ꯆꯥꯍꯧꯒꯨꯝꯕ ꯅꯣꯡꯃꯩ ꯀꯥꯞꯄꯤꯒꯨꯝꯕ ꯑꯣꯏꯔꯗꯤ ꯆꯦꯕꯥꯛꯁꯦ ꯎꯖꯣ ꯂꯨꯝꯃꯦꯕ, ꯁꯤꯗꯤ ꯌꯥꯝ ꯌꯥꯡꯉꯦꯕ, ꯆꯦꯕꯥꯛ ꯌꯥꯝ ꯆꯟꯕ ꯍꯦꯜꯂꯦꯕ ꯁꯤꯅ꯫ ꯑꯗꯨꯗꯨꯅ ꯑꯗꯨꯝꯕ 20 ꯊꯣꯛꯂꯛꯄ ꯌꯥꯎꯔꯛꯄ ꯌꯥꯎꯔꯛꯏ, ꯂꯥꯏꯕꯛ ꯆꯨꯝꯃꯨꯔꯒ 18, 19 ꯊꯣꯛꯄ ꯌꯥꯎꯔꯛꯏ꯫ ꯑꯗꯣ ꯈꯥꯏꯕꯣꯛꯇ ꯈꯥꯏꯕꯣꯛ ꯇꯣꯡꯉꯦꯕ꯫ ꯑꯩꯅ ꯐꯧ 600ꯇ ꯂꯧꯔꯁꯨ 600 ꯍꯦꯟ ꯇꯣꯡꯉꯦꯕ꯫ ꯑꯗꯨꯗꯤ ꯑꯩꯅ ꯐꯃꯣꯜ ꯑꯅꯤꯒꯤ ꯆꯦꯕꯥꯛ ꯀꯤꯂꯣ 20 ꯊꯣꯛꯑꯗꯤ ꯐꯃꯣꯜ ꯑꯅꯤ ꯈꯛꯇꯪ ꯁꯨꯕꯗ ꯆꯦꯕꯥꯛ ꯀꯤꯂꯣ 40ꯅꯤ꯫ ꯑꯩꯅ ꯄꯨꯔꯤꯗꯨꯗꯤ, ꯋꯥꯔꯤꯅꯤ, 600ꯇ ꯐꯧꯁꯦ ꯂꯧꯔꯤꯅꯤ꯫ ꯑꯗꯨꯗꯤ 1200 ꯈꯛꯇꯪꯒꯤ ꯄꯣꯠꯅꯤ꯫ ꯑꯗꯨꯒ ꯏꯁꯤꯡ ꯅꯨꯡ ꯄꯥꯁꯜꯂꯨꯔꯒ, ꯏꯁꯤꯡ ꯆꯪꯈꯤꯕꯗꯣ ꯄꯥꯁꯜꯂ 1500 ꯄꯥꯁꯟꯈ꯭ꯔꯁꯨ 80ꯗ ꯊꯥꯔꯗꯤ ꯀꯌꯥꯅꯣ ꯌꯦꯡꯉꯨ, 8ꯅ 16, 32, 3200, 1500 ꯆꯪꯈ꯭ꯔꯁꯨ ꯑꯩ 1600, 700 ꯇꯣꯡꯉꯦ꯫ ꯑꯗꯨ ꯕꯖꯥꯔ ꯅꯨꯃꯤꯠ ꯈꯨꯗꯤꯡꯒꯤ ꯑꯩ ꯐꯃꯣꯟ 20 ꯂꯧꯔꯨꯔꯗꯤ, ꯐꯃꯣꯟ 20ꯗꯨꯗ ꯊꯥ ꯑꯝꯇꯪ ꯁꯨꯍꯜꯂꯦꯅ ꯂꯧꯔꯣ꯫ ꯊꯥ ꯑꯃ ꯁꯨꯕ ꯃꯇꯝꯗꯨꯗ ꯑꯩꯅ ꯇꯣꯡꯉꯤꯗꯣ ꯀꯌꯥꯅꯣ ꯌꯦꯡꯉꯨ, ꯄꯥꯔ ꯊꯥ ꯑꯃꯗꯨꯗ꯫ ꯕꯖꯥꯔ ꯐꯗꯦꯟ ꯅꯨꯃꯤꯠ, ꯏꯔꯥꯏ ꯅꯨꯃꯤꯠꯇ 1000 ꯃꯈꯥꯏ ꯃꯈꯥꯏꯇ ꯇꯣꯡꯉꯁꯨ ꯊꯥ ꯑꯃꯗ ꯏꯔꯥꯏ ꯀꯌꯥ, ꯕꯖꯥꯔ ꯀꯌꯥ ꯂꯩꯒꯦ? ꯏꯔꯥꯏ ꯅꯤꯡꯊꯧꯀꯥꯕ, ꯏꯔꯥꯏ ꯅꯤꯡꯊꯧꯀꯥꯕꯁꯦ ꯅꯤꯄꯥꯟ ꯂꯩꯔꯛꯄ ꯌꯥꯎꯏ, ꯇꯔꯦꯠ ꯂꯩꯔꯛꯄ ꯌꯥꯎꯏ, ꯇꯔꯨꯛꯇꯪ ꯂꯩꯕ ꯌꯥꯎꯕꯅꯤ ꯊꯥ ꯑꯃꯗ꯫ ꯑꯗꯨꯒꯨꯝꯕ ꯃꯇꯝꯗꯗꯤ ꯄꯩꯁꯥꯗꯣ ꯁꯠ ꯂꯥꯎ ꯀꯥꯏ꯫ ꯐꯧ ꯂꯣꯛꯄ ꯃꯇꯝꯗ ꯂꯧꯔꯤ ꯂꯣꯏꯗꯅ ꯑꯃꯨꯛꯀ ꯑꯃꯨꯛ ꯍꯟꯗꯛ ꯑꯣꯜꯂꯨꯔꯤꯅꯤ꯫ ꯅꯍꯥꯟ ꯐꯃꯣꯟ ꯃꯉꯥ ꯑꯃ ꯂꯧꯔꯛꯀꯗꯕ, ꯄꯨꯔꯛꯀꯗꯕ ꯋꯥꯠꯂꯤ, ꯐꯃꯣꯟ 18 ꯑꯃ ꯄꯣꯔꯛꯑꯦ꯫ ꯐꯧ ꯂꯣꯛꯂꯛꯄ ꯃꯇꯝꯗ ꯂꯧꯕꯨꯛꯇꯒꯤ ꯐꯃꯣꯟ 60, 70 ꯂꯧꯁꯜꯍꯧꯔꯦ꯫ ꯁꯤꯗꯤ ꯌꯥꯝ ꯂꯧꯍꯧꯗꯦ, ꯐꯃꯣꯟ 40ꯃꯨꯛꯇ ꯂꯧꯋꯦꯕ꯫ ꯑꯗꯨꯅ ꯑꯦꯄ꯭ꯔꯤꯜ ꯊꯥ ꯅꯪꯗ꯭ꯔꯤꯕ꯫ ꯑꯩꯈꯣꯏ ꯃꯩꯇꯩꯒꯤꯗꯤ ꯁꯖꯤꯕꯨ ꯂꯣꯏꯗ꯭ꯔꯗꯤ ꯀꯣꯠ ꯀꯥꯏꯅꯗꯦ꯫ ꯀꯣꯠ ꯀꯥꯏꯗꯕꯅꯤꯅ ꯐꯧ ꯇꯥꯏꯔꯛꯇꯦ꯫ ꯑꯁꯤ ꯑꯩꯈꯣꯏꯒꯤ ꯕꯣꯔꯥꯗ ꯊꯝꯕ ꯀꯥꯡꯕꯨꯗꯨꯅꯤ ꯀꯣꯠꯇ ꯍꯥꯞꯇꯕꯗꯣ꯫ ꯂꯣꯏ ꯂꯧꯔꯛꯑꯦ꯫ ꯁꯤ ꯂꯧꯔꯨꯕ ꯈꯨꯗꯤꯡꯒꯤ ꯆꯦꯕꯥꯛ ꯌꯥꯝ ꯌꯥꯝ ꯊꯣꯛꯏ ꯍꯥꯏꯕ ꯌꯥꯕ ꯅꯠꯇꯦ꯫ ꯀꯔꯕꯥꯔꯅꯤꯅꯅꯦ, ꯑꯩꯈꯣꯏꯒꯤ ꯗꯨꯀꯥꯟ ꯐꯝꯕꯒꯨꯝꯕꯅꯤ ꯁꯤꯁꯨ꯫ ꯑꯃꯨꯛꯁꯨ ꯃꯃꯜ ꯀꯟꯅ ꯍꯥꯏꯗꯤ ꯆꯦꯕꯥꯛꯇꯣ ꯆꯦꯟꯊꯣꯛꯂꯔꯨꯔꯒ ꯌꯥꯝꯅ ꯐꯪꯕ, ꯑꯃꯨꯛꯁꯨ ꯈꯦꯕ ꯑꯃꯗ ꯆꯦꯕꯥꯛꯇꯣ ꯌꯥꯝ ꯊꯣꯛꯂꯛꯇ꯭ꯔꯅ ꯁꯦꯟꯗꯣꯡ ꯋꯥꯠꯂꯛꯄ꯫ ꯑꯗꯨ ꯇꯣꯡꯗꯕꯗꯤ ꯁꯨꯡꯇꯣꯡ ꯇꯣꯡꯗꯕꯗꯒꯤ ꯑꯣꯏꯗ꯭ꯔꯦ꯫ ꯑꯣꯏꯗ꯭ꯔꯦ ꯍꯥꯏꯗꯤ ꯂꯨꯄꯥ 200 ꯇꯧꯔꯤꯁꯤꯅ ꯇꯣꯡꯉꯦꯕ ꯐꯧꯃꯣꯟ ꯑꯃꯗ꯫ ꯑꯗꯨ ꯇꯣꯡꯉꯛꯇ꯭ꯔꯕꯅꯤ, ꯆꯦꯕꯥꯛ ꯀꯤꯂꯣ 14ꯇ 13ꯇꯪ ꯊꯣꯛꯄ ꯌꯥꯎꯔꯛꯑꯦꯕ ꯐꯧꯃꯣꯟ ꯑꯃꯗ, ꯈꯣꯡꯍꯥꯝ ꯌꯥꯝ ꯆꯠꯇꯅ꯫ ꯑꯗꯨꯒꯨꯝꯕꯗ ꯑꯩꯈꯣꯏ ꯃꯄꯥꯅ ꯄꯩꯁꯥ ꯈꯔ ꯈꯔ ꯊꯣꯛꯄꯁꯦ ꯑꯩꯅ ꯄꯨꯊꯔꯛꯑꯁꯤꯅ, ꯄꯨꯊꯔꯛꯑꯁꯤ ꯍꯥꯏꯗꯤ ꯑꯩ ꯌꯨꯝꯒꯤ ꯆꯂꯥꯏꯕꯁꯦ ꯑꯩ ꯈꯣꯔꯣꯁ ꯇꯧꯔꯤ, ꯆꯦꯡ ꯆꯥꯛ ꯑꯃ ꯑꯃ ꯋꯥꯠꯂꯛꯄꯗ ꯑꯩꯒꯤ ꯁꯦꯟꯗꯣꯡꯅꯇ ꯀꯣꯟꯅꯕ ꯉꯝꯃꯛꯇꯗꯅ, ꯐꯧꯒꯤ ꯃꯍꯨꯠꯇꯨꯁꯨ ꯑꯩ ꯄꯣꯠ ꯂꯩꯊꯣꯔꯛꯄ ꯌꯥꯎꯔꯤꯗꯅ, ꯏꯆꯥꯁꯤꯡꯒꯤ ꯑꯗꯨ ꯂꯩꯔꯣ, ꯑꯗꯨ ꯂꯩꯔꯣ ꯍꯥꯏꯅ ꯇꯞꯄꯒ ꯂꯩꯊꯣꯔꯒ ꯄꯩꯁꯥ ꯀꯣꯟꯅꯗꯕ ꯇꯥꯟꯖꯥꯗꯣ, ꯑꯗꯨꯒꯨꯝꯕꯗ ꯃꯥꯅ ꯈꯖꯤꯛ ꯈꯔꯥꯛ ꯂꯨꯄꯥ 1000, 2000 ꯄꯨꯊꯈꯤꯕ ꯂꯩꯗꯅ, ꯑꯗꯨꯝꯕꯗꯨ ꯃꯦꯟꯕꯤꯔꯛꯑꯦ ꯍꯧꯖꯤꯛꯇꯤ꯫ ꯍꯥꯟꯅꯗꯤ ꯑꯗꯨ ꯂꯩꯔꯝꯗ꯭ꯔꯦ꯫ ꯍꯥꯟꯅꯗꯤ ꯃꯔꯨꯞ ꯌꯥꯎꯔꯤꯅꯤꯗꯣ, ꯑꯗꯨꯒꯤ ꯃꯦꯟꯅꯕꯒꯤ ꯃꯔꯨꯞ, ꯑꯗꯩ ꯑꯉꯥꯡ ꯑꯦꯗꯃꯤꯁꯟ ꯇꯧꯅꯕꯒꯤ ꯃꯔꯨꯞ ꯌꯥꯎꯔꯤꯅꯤ꯫ ꯑꯗꯨꯒꯤ ꯃꯇꯝꯗ ꯑꯩꯒꯤ ꯃꯔꯨꯞꯁꯦ ꯄꯤꯌꯨ, ꯑꯩ ꯑꯉꯥꯡ ꯑꯦꯗꯃꯤꯁꯟ ꯇꯧꯗꯣꯏꯅꯤ, ꯂꯥꯏꯔꯤꯛ ꯂꯩꯗꯣꯏꯅꯤ ꯍꯥꯏꯅꯤ꯫ ꯌꯥꯎꯔꯤꯕ ꯃꯤꯗꯨꯒ ꯑꯩꯅ ꯍꯥꯟꯅ ꯍꯥꯏꯍꯧꯗꯣꯏꯅꯦꯕ, ꯅꯠꯇ꯭ꯔꯗꯤ ꯑꯩ ꯃꯔꯨꯞ ꯌꯥꯎꯔꯔꯣꯏ꯫ ꯑꯩꯗꯤ ꯑꯩꯒꯤ ꯑꯗꯨ ꯇꯥꯏꯃꯤꯡꯗꯨꯒ ꯄꯩꯁꯥ ꯄꯤꯕ ꯉꯝꯃꯣꯏꯗꯕ ꯑꯣꯏꯔꯗꯤ ꯃꯔꯨꯞ ꯌꯥꯎꯔꯣꯏ꯫ ꯑꯩ ꯁꯤꯌꯥꯔ ꯑꯅꯤꯒꯨꯝꯕ ꯑꯍꯨꯝꯒꯨꯝꯕ ꯌꯥꯎꯁꯟꯒꯅꯦꯕ꯫ ꯑꯗꯣ ꯃꯤꯡ ꯑꯃ ꯑꯅꯤ ꯌꯥꯎꯁꯜꯂꯕꯅꯤꯅ ꯑꯩꯅ ꯍꯥꯏꯅꯦꯕ, ꯀꯅꯥ ꯑꯩ ꯐꯄꯥꯒꯤꯁꯦ ꯑꯉꯥꯡ ꯑꯦꯗꯃꯤꯁꯟ ꯌꯥꯝ ꯇꯧꯅꯔꯤꯅꯤꯗꯅ, ꯁꯤ ꯇꯥꯏꯃꯤꯡꯅꯤꯗꯅ꯫ ꯑꯁꯦ ꯑꯩꯅ ꯍꯥꯏꯅꯕꯗꯤ ꯁꯤ ꯇꯥꯏꯃꯤꯡꯁꯦ ꯑꯩ ꯑꯉꯥꯡ ꯂꯥꯏꯔꯤꯛ ꯂꯩꯗꯣꯏꯅꯤ, ꯑꯦꯗꯃꯤꯁꯟ ꯇꯧꯗꯣꯏꯅꯤ, ꯑꯁꯤ ꯃꯇꯝꯗ ꯅꯣꯏ ꯄꯩꯁꯥꯗꯣ ꯄꯤꯅꯤ ꯍꯥꯏꯗꯤ ꯑꯩ ꯃꯔꯨꯞ ꯌꯥꯎꯅꯤ, ꯑꯗꯨ ꯉꯝꯃꯣꯏꯔꯗꯤ ꯑꯩ ꯃꯔꯨꯞ ꯌꯥꯎꯔꯣꯏ꯫ ꯑꯩ ꯑꯗꯨ ꯌꯥꯒꯗꯕ ꯃꯐꯝꯗ ꯑꯩ ꯌꯥꯎꯅꯤ꯫ ꯑꯩꯅ ꯍꯥꯏꯗꯤ ꯑꯩꯗꯤ ꯂꯩꯇꯦ, ꯀꯅꯥꯅ ꯄꯤꯔꯛꯇꯣꯔꯤ? ꯑꯩ ꯑꯉꯥꯡ ꯂꯥꯏꯔꯤꯛ ꯇꯝꯗ ꯌꯥꯗꯦ꯫ ꯑꯗꯨꯅꯤ꯫ ꯑꯃꯗꯤ ꯂꯣꯏꯔꯦ꯫ ꯑꯗꯨꯁꯨ ꯇꯝꯊꯍꯟꯅꯤꯡꯕꯅꯤ꯫ ꯃꯃꯥ, ꯑꯦꯗꯃꯤꯁꯟ ꯇꯧꯕꯗꯣ ꯑꯩꯈꯣꯏꯅꯗꯤ ꯂꯩꯇ꯭ꯔꯕꯅꯤꯅ ꯏꯝꯐꯥꯜꯗ ꯊꯝꯃꯒ, ꯁꯤꯜꯆꯔ ꯊꯝꯃꯒ, ꯚꯔꯥꯗ ꯂꯩꯔꯒ ꯄꯩꯁꯥ ꯍꯨꯟꯕ ꯉꯝꯃꯣꯏꯗꯕꯗꯣ ꯑꯉꯥꯡꯗꯨꯅ ꯎꯔꯛꯄꯅꯤꯅ, ꯃꯃꯥ, ꯃꯣꯏ ꯀꯩꯅꯣꯗꯨꯒ ꯊꯥꯕꯗꯣ, ꯑꯦꯗꯃꯤꯁꯟ ꯇꯧꯕꯗꯣ 50,000ꯅꯤ꯫ MA ꯇꯝꯊꯔꯒ MAꯗꯣ ꯃꯥꯁꯇꯔ ꯂꯣꯏꯗ꯭ꯔꯗꯤ MAꯒꯤ ꯁꯥꯔꯇꯤꯐꯤꯀꯦꯠ ꯆꯟꯅꯗꯦ ꯍꯥꯏ꯫ ꯑꯗꯨꯅ ꯇꯥ ꯂꯩꯗꯣꯏ ꯁꯔꯨꯛꯄꯨꯗꯤ ꯍꯥꯏꯅ ꯈꯟꯈꯤꯒꯦꯅ ꯍꯥꯏꯔꯒ ꯆꯠꯈꯤꯁꯦ꯫ ꯃꯥꯁꯨ ꯇꯝꯅꯤꯡꯉꯤꯅꯦꯕ ꯂꯥꯏꯔꯤꯛ꯫ ꯑꯩꯒꯤ ꯑꯋꯥꯕꯁꯦ ꯎꯔꯦ꯫ ꯑꯁꯤꯐꯧꯁꯨ ꯍꯥꯏꯒꯠꯂꯛꯑꯅꯤ꯫ ꯄꯩꯁꯥꯒꯤ ꯋꯥꯕꯗ ꯎꯕꯗ ꯑꯦꯛꯖꯥꯝ ꯊꯥꯔꯒ ꯂꯥꯏꯔꯤꯛꯀ ꯇꯝ ꯇꯣꯛꯊꯣꯛꯑꯁꯤꯔ ꯈꯪꯗꯦ꯫ ꯑꯩꯅ, "ꯍꯩꯠ, ꯅꯕꯨꯡꯁꯨ ꯂꯣꯏꯈꯤꯕꯅꯤ, ꯅꯪꯁꯨ BScꯇꯪꯗꯤ ꯂꯣꯏꯁꯤꯟꯁꯤ, ꯋꯥꯔꯁꯨ ꯋꯥꯅ꯫ ꯆꯍꯤ 4ꯁꯤꯒ ꯁꯨꯛ ꯁꯥꯡꯕ ꯏꯃꯥꯅ ꯋꯥꯔꯛꯄꯁꯦ ꯆꯍꯤ 4, 4 ꯃꯈꯥꯏ, 5ꯁꯨ ꯍꯥꯏꯍꯜꯂꯣ꯫ ꯍꯥꯟꯅ ꯑꯗꯨꯃꯥꯏꯅ ꯆꯍꯤ 2, ꯆꯍꯤ 3.5, 3ꯗ BA ꯂꯣꯏꯗ꯭ꯔꯦꯕ꯫ ꯍꯧꯖꯤꯛ 4 ꯍꯦꯟ ꯆꯪꯈꯤꯑꯕ ꯀꯣꯔꯣꯅꯥꯗ꯫ ꯏꯆꯥꯅꯤꯄꯥꯒꯤ ꯆꯍꯤ 4ꯕꯨ, 4 ꯃꯈꯥꯏ, 4ꯔ ꯆꯪꯈꯤꯑꯕ꯫ ꯑꯗꯨꯃꯥꯏꯅ ꯅꯪꯁꯨ BA ꯂꯣꯏꯁꯤꯟꯕ ꯌꯥꯗꯦ꯫ ꯅꯠꯇ꯭ꯔꯗꯤ ꯍꯌꯦꯡ ꯂꯥꯏꯔꯤꯛ ꯍꯩꯍꯧꯕꯁꯤꯅ ꯐꯩ꯫ ꯏꯃꯥꯅ ꯂꯥꯏꯔꯤꯛ ꯍꯩꯍꯧꯗ꯭ꯔꯤꯁꯦ ꯈꯪꯕ꯭ꯔꯥ?" ꯉꯥꯡꯉꯤ꯫ ꯈꯪꯗꯦꯗ, ꯑꯋꯥꯕꯩ ꯋꯥꯔꯤꯁꯦ ꯂꯤꯔꯨꯔꯗꯅ ꯀꯔꯤ ꯀꯥꯟꯅꯄꯣꯟ꯫ ꯍꯧꯈꯤꯕ ꯋꯥꯔꯤ ꯑꯃꯨꯛ ꯄꯨꯊꯣꯛꯅ, ꯅꯪꯅ ꯑꯃꯨꯛ ꯄꯨꯊꯣꯛ ꯂꯥꯛꯏꯅꯤꯁꯦ꯫ ꯅꯤꯡꯁꯤꯡꯉꯨꯔꯦ꯫ ꯑꯍꯤꯡꯒ ꯇꯨꯝꯗꯕ ꯌꯥꯎꯔꯤꯅꯤꯍꯦ꯫ ꯉꯁꯥꯏꯒꯤ ꯀꯩꯅꯣ ꯇꯧꯔꯛꯄ ꯃꯇꯝꯗꯅ ꯑꯩꯅ ꯁꯨꯈꯤꯕ ꯆꯕꯥꯡ ꯃꯌꯥꯝꯗꯣ ꯑꯣꯏꯗꯅ ꯈꯜꯂꯨꯔꯒ ꯏꯊꯟꯇ ꯀꯤꯔꯛꯏ ꯍꯧꯖꯤꯛꯇ꯫ ꯉꯁꯤ ꯅꯣꯡꯃꯗ ꯐꯧꯃꯣꯟ 3 ꯁꯨꯔꯤꯅꯤ꯫ ꯅꯣꯡꯃꯗ ꯃꯣꯟ 3 ꯁꯨꯗ ꯌꯥꯗꯦ꯫ ꯂꯩꯕꯥꯛꯄꯣꯛꯄ ꯃꯣꯟ 3, ꯌꯨꯝꯁꯀꯩꯁ ꯃꯣꯟ 3, ꯁꯒꯣꯜꯁꯦꯟ ꯃꯣꯟ 3, ꯏꯔꯥꯏ ꯕꯖꯥꯔꯗ ꯐꯧꯃꯣꯟ 9ꯒꯤ ꯆꯕꯥꯛ ꯄꯨꯔꯤꯅꯤ꯫ ꯍꯧꯖꯤꯛꯇꯤ ꯐꯧꯃꯣꯟ 2 ꯁꯨꯕꯗ ꯂꯩꯕꯥꯛ ꯄꯣꯛꯄ ꯌꯨꯝꯁꯀꯩꯁ ꯁꯒꯣꯜꯁꯦꯟ ꯅꯨꯃꯤꯠ 3ꯅꯤ ꯆꯪꯉꯤ꯫ ꯅꯣꯡꯃꯗ ꯐꯧꯃꯣꯟ 3꯫ ꯏꯃꯥ ꯏꯄꯦꯝꯃ ꯃꯩꯅꯤ꯫ ꯃꯗꯨꯒꯗꯤ ꯇꯣꯂꯨꯒꯁꯦ ꯂꯩꯕ ꯅꯠꯇꯦꯅꯦ꯫ ꯏꯁꯤꯡꯁꯨ ꯁꯣꯛꯏꯃꯤ, ꯏꯆꯥꯁꯨ ꯍꯣꯠꯅꯔꯤꯃꯤ, ꯏꯔꯨꯖꯔꯤꯃꯤ, ꯆꯥꯛꯁꯨ ꯊꯣꯡꯉꯤꯅꯤ꯫ ꯃꯣꯏꯅ ꯁꯨꯕꯅꯤꯅꯅꯦ, ꯊꯦꯡꯅ ꯍꯥꯞꯄꯤꯅꯤꯁꯦ꯫ ꯀꯩꯒꯤꯅꯣ ꯍꯥꯏꯗꯤ ꯑꯉꯥꯡꯅ ꯁꯨꯕꯅꯤꯅ ꯍꯣꯔꯦꯟ ꯃꯨꯟꯗꯅ ꯁꯣꯟꯗꯣꯛꯏꯑꯕ꯫ ꯆꯥꯡꯀꯣꯛꯇꯣ ꯐꯖꯔꯤꯗꯣ ꯀꯌꯥꯅꯣ ꯈꯪꯕ꯭ꯔꯥ? ꯂꯨꯄꯥ 600ꯅꯤꯗꯣ꯫ ꯈꯤꯇꯪꯒ ꯈꯞꯄꯒ ꯆꯟꯗꯤꯁꯦ ꯀꯩꯅꯣ ꯇꯧꯁꯤꯜꯂꯦ꯫ ꯑꯗꯨꯒ ꯅꯤꯛꯀꯦ꯫ ꯑꯗꯩꯗꯤ ꯈꯪꯉꯅꯤ꯫ ꯑꯁꯤꯅꯅꯦ, ꯍꯥꯟꯅ ꯅꯤꯛꯑꯒ ꯈꯞꯄꯤꯁꯦ, ꯑꯩꯈꯣꯏꯅ ꯋꯥꯏꯅꯦ ꯀꯩꯅꯦ ꯈꯞꯄꯗꯤ ꯌꯥꯝ ꯋꯥꯏꯑꯦꯕ꯫ ꯁꯦꯕꯥ ꯑꯄꯥꯛꯄꯁꯦ ꯂꯧꯊꯣꯛꯇꯣꯏꯅꯤꯗꯅ꯫ ꯑꯗꯨꯅ ꯁꯦꯕꯥꯁꯦ ꯁꯨꯃꯥꯏꯅ ꯅꯤꯛꯊꯣꯛꯑꯒ ꯈꯞꯄꯗꯤ ꯋꯥꯗꯦꯕ꯫ ꯑꯃꯨꯛ ꯈꯞꯄꯦꯗꯅ꯫ ꯁꯤ ꯈꯞꯇꯣꯔꯤꯅꯤ ꯁꯦ꯫ ꯑꯃꯈꯛ꯫ ꯍꯥꯟꯅ ꯈꯞꯄꯒꯦ꯫ ꯃꯥꯡꯗ꯭ꯔꯦ꯫ ꯃꯥꯡꯗ꯭ꯔꯦ꯫ ꯑꯁꯤ ꯌꯥꯎꯗ꯭ꯔꯁꯨꯅꯦ, ꯆꯦꯕꯥꯛ ꯁꯨꯕꯗꯣ, ꯁꯤꯡꯁꯨ ꯆꯥꯛꯇꯦ, ꯆꯥꯛꯄ ꯋꯥꯠꯂꯦꯕ꯫ ꯋꯥꯏ ꯍꯥꯞꯇ꯭ꯔꯗꯤ꯫ ꯑꯗꯩ ꯁꯤꯡꯁꯨ ꯆꯪꯕ ꯍꯦꯜꯂꯦꯕ꯫ ꯋꯥꯏꯁꯦ ꯍꯥꯞꯄꯗꯤ ꯁꯤꯡꯁꯨ ꯈꯔ ꯁꯥꯐꯩ꯫ ꯁꯤꯡ ꯑꯃ ꯍꯥꯞꯄꯒ ꯁꯨꯝ ꯋꯥꯏꯗꯣ ꯂꯪꯁꯜꯂ ꯂꯪꯁꯜꯂꯒ ꯆꯥꯏꯌꯦꯕ꯫ ꯐꯨꯝꯕꯣꯠ ꯑꯅꯤꯅꯤ ꯂꯩ꯫ ꯐꯃꯣꯜ ꯑꯅꯤꯒꯤ ꯆꯦꯕꯥꯡ ꯃꯟꯕ ꯂꯣꯏꯔꯦ꯫ ꯐꯃꯣꯜ ꯑꯅꯤꯒꯤ ꯅꯠꯇꯦ, ꯐꯃꯣꯜ ꯑꯍꯨꯝꯒꯤ꯫ BA ꯐꯥꯎꯕꯗꯤ ꯑꯩꯅ ꯍꯥꯏꯕꯅꯦ, ꯑꯩ ꯃꯈꯥꯗꯤ ꯇꯝꯊꯕꯗꯨꯗꯤ ꯃꯄꯥꯟꯗ ꯏꯝꯐꯥꯜꯗ ꯁꯤꯖꯔꯗ ꯆꯠꯂꯒꯗꯤ ꯏꯃꯥꯅ ꯄꯩꯁꯥ ꯍꯨꯟꯕ ꯉꯝꯃꯣꯏ, ꯏꯄꯥꯡꯒꯜ ꯁꯣꯜꯂꯛꯑꯕꯅꯤꯅ꯫ ꯑꯗꯨꯗꯨꯅ BA ꯐꯥꯎꯕꯒꯤ ꯖꯤꯔꯤꯁꯤꯒ ꯀꯣꯂꯦꯖꯁꯦ ꯂꯣꯏꯁꯤꯜꯂꯒ ꯅꯪꯒꯤ ꯀꯔꯤꯅꯣ ꯑꯄꯥꯝꯕ ꯑꯃ ꯅꯕꯨꯡꯒ ꯇꯥꯟꯅꯔ ꯇꯧꯁꯤ꯫ ꯑꯗꯨꯐꯥꯎꯗꯤ BAꯁꯤꯐꯥꯎꯗꯤ ꯋꯥꯔꯁꯨ ꯋꯥꯅ ꯂꯣꯏꯁꯤꯟꯁꯦ ꯍꯥꯏꯗꯅ BAꯁꯦ ꯂꯣꯏꯕ ꯐꯥꯎꯇꯪꯗꯤ ꯑꯩ ꯆꯦꯕꯥꯡ ꯁꯨꯈꯤꯒꯦ ꯍꯥꯏꯅ ꯑꯩ ꯈꯥꯡꯉ ꯁꯨꯔꯤ꯫ ꯏꯁꯥꯗꯤ ꯐꯖꯅ ꯁꯣꯛꯑꯦ꯫ ꯁꯣꯛꯑꯦ ꯍꯥꯏꯗꯤ ꯃꯩ ꯃꯅꯥꯛꯇ ꯆꯍꯤ 24-25 ꯂꯩꯔꯛꯏꯕꯅꯤ, ꯆꯥꯕ ꯃꯇꯝ ꯅꯥꯏꯗꯦ꯫ ꯅꯨꯡꯊꯤꯟꯒꯤ ꯄꯨꯡ 2ꯗ ꯆꯥꯛ ꯆꯥꯏ, ꯅꯨꯡꯗꯥꯡꯒꯤ 12ꯗ ꯆꯥꯛ ꯆꯥꯏ, 12:30, ꯄꯨꯡ 1 ꯃꯌꯥ꯫ ꯅꯣꯡꯃꯐꯥꯎ ꯉꯟꯅ ꯇꯨꯝ ꯐꯪꯖꯗꯦ꯫ ꯁꯤꯁꯦ ꯁꯨꯛ ꯀꯧꯋꯦꯕ, ꯁꯤꯅ ꯁꯨꯃꯟ ꯀꯧꯋꯦꯕ꯫ ꯑꯁꯤ ꯁꯨꯛꯁꯤ, ꯁꯤ ꯃꯃꯥꯏꯁꯦ ꯄꯥꯛꯇꯕ ꯌꯥꯗꯦꯕ꯫ ꯁꯤ ꯃꯃꯥꯏꯁꯦ ꯄꯥꯛꯇꯅ ꯁꯨꯃꯥꯏꯅ ꯍꯦꯛ ꯇꯨꯝꯃꯛꯄ ꯃꯇꯝꯗ ꯆꯦꯕꯥꯡ ꯃꯅꯥ ꯇꯠꯂꯦꯕ꯫ ꯆꯦꯕꯥꯡ ꯃꯅꯥ ꯇꯠꯂꯕꯅꯤꯅ ꯐꯧ ꯆꯦꯡꯊꯣꯛ ꯍꯟꯊꯔꯦ꯫ ꯑꯁꯤ ꯃꯅꯨꯡꯁꯦ ꯁꯦꯝꯗꯣꯏꯅꯤ ꯐꯧ ꯆꯥꯎꯗꯅꯕ꯫ ꯁꯤ ꯄꯥꯏꯖꯦꯠ ꯄꯥꯏꯔ ꯁꯦꯝꯃꯤꯅꯤ꯫ ꯍꯅꯨꯕꯤꯗꯨꯃꯒ ꯑꯩꯒꯗꯤ ꯁꯨꯃꯟ ꯁꯦꯝꯕ ꯈꯣꯠꯄ, ꯁꯨꯃꯟꯒꯁꯤ ꯏꯁꯥ ꯁꯦꯝꯃꯤꯃꯤ꯫ ꯁꯤ ꯀꯥꯕꯣꯛ ꯀꯥꯕꯣꯛꯇꯅꯤ ꯍꯜꯂ ꯊꯝꯃꯝꯃꯤꯕ꯫ ꯑꯩꯅ ꯂꯣꯏ ꯁꯦꯝꯃꯤꯃꯤ ꯁꯦ ꯍꯟꯗꯛ꯫ ꯁꯤ ꯑꯅꯤ ꯍꯜꯂꯤꯁꯦ, ꯎꯁꯦ ꯇꯥꯡꯉꯛꯑꯦꯅ ꯑꯅꯤ ꯍꯜꯂꯤꯅꯦꯕ꯫ ꯄꯥꯝꯃꯨꯏ ꯑꯃꯈꯛꯇꯪ ꯍꯜꯂ ꯎꯁꯦ ꯃꯥꯡꯍꯟꯕ꯫ ꯑꯗꯣ ꯑꯁꯤꯒꯤ ꯍꯜꯂꯤꯁꯦ, ꯑꯁꯤꯁꯤ ꯂꯨꯔꯛꯑꯦ꯫ ꯂꯨꯅ ꯁꯨꯃꯥꯏꯅ ꯑꯣꯠꯊꯕ ꯉꯝꯗ꯭ꯔꯦ꯫ ꯉꯝꯗ꯭ꯔꯕꯅꯤꯅ ꯑꯃꯁꯦ ꯑꯣꯟꯊꯣꯛꯁꯦꯅ ꯍꯥꯏꯕꯗ ꯈꯤꯇꯪꯒ ꯍꯜꯂ ꯂꯩꯕꯗꯣ ꯁꯨꯝ ꯁꯦꯝ ꯁꯦꯝꯕꯤꯗ ꯊꯥ ꯑꯃꯨꯛ ꯍꯦꯟꯅ ꯍꯥꯏꯔ ꯑꯗꯨꯗꯤ ꯑꯩꯅ ꯃꯁꯤꯗꯤ ꯄꯥꯏꯖꯦꯠ ꯄꯥꯏꯔꯒ ꯑꯩꯅ ꯍꯜꯂꯤꯅꯦ꯫ ꯌꯥꯔꯛꯇꯕ ꯈꯨꯗꯤꯡꯒꯤ ꯑꯩꯅ ꯍꯜꯂ ꯍꯜꯂ ꯁꯦꯝꯃꯒ ꯁꯤꯖꯤꯟꯅꯩꯅꯦ꯫ ꯑꯩꯅ ꯁꯦꯝꯗ꯭ꯔꯗꯤ ꯀꯅꯥꯝ ꯁꯦꯝꯕꯤꯔꯣꯏ꯫ ꯑꯗꯨꯗꯤ ꯁꯣꯝꯗꯗꯤ ꯑꯩꯅꯗꯤ ꯃꯦꯆꯤꯟ ꯌꯦꯡꯁꯤꯟꯕ ꯍꯣꯠꯅꯔꯤꯕꯅꯤꯅ ꯅꯨꯡꯉꯥꯏꯔꯛꯇꯕ ꯍꯥꯏꯁꯤꯗꯤ ꯈꯪꯉꯤ ꯑꯩꯅ ꯏꯁꯥꯅ꯫ ꯅꯨꯄꯥ ꯍꯥꯏꯁꯤꯅꯅꯦ ꯁꯨꯃꯟꯁꯨ ꯁꯦꯝꯕꯤꯕꯩ ꯗꯔꯀꯥꯔ ꯑꯣꯏꯌꯦꯕ꯫ ꯑꯩꯗꯤ ꯅꯨꯄꯥ ꯉꯥꯏꯖꯗ꯭ꯔꯦ꯫ ꯑꯣꯐꯤꯁ ꯆꯠꯄꯅꯦ ꯑꯩꯅ ꯆꯠꯈ꯭ꯔꯦ, ꯀꯔꯝ ꯀꯥꯟꯗ ꯍꯜꯂꯛꯇꯣꯏꯅꯣ ꯈꯪꯗꯦ꯫ ꯃꯤ ꯑꯣꯐꯤꯁ ꯊꯕꯛ ꯇꯧꯕ ꯍꯥꯏꯁꯦ ꯃꯤꯒ ꯃꯤꯅꯥꯏ ꯆꯞ ꯃꯥꯟꯅꯩ꯫ ꯑꯁꯤ ꯆꯠꯈ꯭ꯔꯦ, ꯉꯁꯥꯏ ꯌꯨꯝꯒꯤ ꯉꯥꯛꯇꯪ ꯊꯕꯛ ꯇꯧꯕ 50ꯔꯛ ꯐꯣꯟ ꯇꯧꯔꯛꯑꯦ, ꯁꯨꯝ ꯆꯠꯈ꯭ꯔꯦ꯫ ꯍꯤꯟꯖꯥꯡ ꯆꯥꯈꯤꯗꯦ꯫ ꯑꯗꯨꯗꯤ ꯃꯥ ꯉꯥꯏꯒꯗ꯭ꯔꯥ ꯑꯩ ꯁꯨꯛꯇꯣ? ꯍꯣꯔꯥꯏ ꯄꯥꯏꯅ ꯂꯦꯟꯗꯅ ꯇꯧꯔꯤꯃꯤꯁꯦ꯫ ꯁꯤ ꯎ ꯑꯀꯟꯕ ꯅꯠꯇꯗꯤ ꯌꯥꯗꯦ ꯁꯨꯛ ꯍꯥꯏꯁꯦ꯫ ꯍꯩꯒꯨꯝꯕ, ꯑꯩꯈꯣꯏꯒꯤ ꯃꯪꯒꯦꯒꯨꯝꯕ ꯀꯔꯤꯒꯨꯝꯕꯅ ꯁꯤꯖꯤꯟꯅꯩꯅꯦꯕ꯫ ꯑꯁꯤ ꯂꯦꯜꯂꯤꯅꯦ꯫ ꯑꯗꯨ ꯀꯗꯥꯏꯗꯩ ꯁꯒꯟꯁꯦ ꯐꯔꯛꯀꯅꯤꯁꯦ? ꯍꯧꯖꯤꯛꯁꯦ ꯁꯤ ꯆꯤꯛꯄ ꯍꯧꯔꯦ꯫ ꯁꯦ ꯅꯨꯡꯗꯥꯡꯗ ꯅꯥꯍꯦꯔꯤꯅꯤ꯫ ꯑꯔꯨꯝꯒ ꯍꯧꯔꯛꯄ ꯃꯇꯝꯗꯗꯤ ꯂꯣꯏ ꯃꯤ ꯐꯨꯕ ꯑꯗꯨꯃꯥꯏꯅ ꯅꯥꯔꯤꯃꯤ ꯍꯛꯆꯥꯡꯁꯦ꯫ ꯀꯩꯒꯤꯅꯣ ꯍꯥꯏꯗꯤ ꯁꯨꯈꯤꯕ ꯃꯌꯥꯝ, ꯆꯦꯕꯥꯛ ꯈꯞꯄꯛꯏꯕ, ꯅꯪ ꯄꯨꯡ 1-2ꯗ ꯆꯦꯕꯥꯛ ꯀ꯭ꯋꯤꯟꯇꯜ 1 ꯈꯞꯄꯤꯃꯤꯅꯦ ꯃꯤꯃꯥꯟꯅꯅꯕ ꯍꯣꯠꯅꯕꯗ꯫ ꯀꯩꯒꯤꯅꯣ ꯍꯥꯏꯗꯤ ꯃꯤꯒꯤ ꯃꯈꯣꯡꯗ ꯑꯩꯗꯤ ꯆꯪꯅꯤꯡꯗꯦꯕ꯫ ꯍꯧꯖꯤꯛ ꯐꯥꯎꯕꯗ ꯑꯩꯅꯅꯦ ꯍꯦꯛ ꯁꯨꯖꯔꯤꯉꯩꯗꯒꯤ, ꯏꯅꯦꯕꯣꯛ ꯂꯩꯔꯤꯉꯩꯗꯗꯤ ꯃꯤꯉꯣꯟꯗ ꯆꯦꯡ ꯋꯥꯏ, ꯉꯥꯔꯤ ꯋꯥꯏꯕ ꯆꯠꯂꯤ, ꯃꯣꯔꯣꯛ ꯋꯥꯏꯕ, ꯑꯩ ꯑꯗꯨ ꯖꯥꯠ ꯍꯧꯖꯤꯛꯁꯨ ꯇꯧꯖꯗꯦ꯫ ꯑꯩ ꯍꯦꯛ ꯁꯨꯔꯛꯄꯗ ꯏꯆꯥꯁꯨ ꯆꯔꯥ ꯍꯦꯟꯗꯦ, ꯑꯩ ꯃꯤꯉꯣꯟꯗ ꯆꯦꯡ ꯀꯧꯇꯥ ꯑꯃꯁꯨ ꯃꯤꯉꯣꯟꯗ ꯋꯥꯏꯔꯒ ꯑꯩ ꯊꯣꯡ ꯊꯥꯡ ꯆꯥꯖꯗꯦ꯫ ꯑꯩ ꯍꯧꯖꯤꯛ ꯑꯩꯉꯣꯟꯗ ꯐꯧ ꯂꯧꯔꯣ ꯂꯥꯛꯑꯣ ꯍꯥꯏꯁꯦ ꯐꯣꯟ ꯁꯨꯝ ꯇꯧꯔꯒ ꯑꯩ ꯐꯧ ꯊꯤꯕ ꯆꯠꯅꯗꯦ꯫ ꯃꯣꯏ ꯐꯣꯟ ꯁꯨꯝ ꯇꯧꯔꯛꯀꯅꯤ, "ꯅꯪ ꯐꯧ ꯂꯧꯔꯣ ꯂꯥꯛꯑꯣ, ꯄꯩꯁꯥ ꯀꯣꯟ ꯄꯤꯔꯛꯎ, ꯅꯪ ꯁꯨ ꯂꯣꯏ ꯄꯤꯔꯛꯎ", ꯑꯁꯤꯇꯅꯤ꯫ ꯑꯗꯣ ꯑꯩ ꯐꯧꯁꯦ ꯂꯧꯅꯤ, ꯂꯧꯔꯨꯔꯒ ꯃꯣꯏꯒꯤ 10,000 ꯑꯣꯏꯔꯦ, 20 ꯑꯣꯏꯔꯦ, ꯑꯩ ꯇꯥꯔꯤꯛ ꯑꯃ ꯊꯥꯔꯝꯒꯅꯤ, ꯊꯥꯁꯤꯃ ꯑꯅꯤꯁꯤꯃ ꯂꯩꯔꯒ ꯑꯩ ꯄꯩꯁꯥ ꯊꯤꯟꯕ ꯂꯥꯛꯀꯅꯤ, ꯅꯣꯏ ꯊꯣꯔꯛꯑꯣ꯫ ꯑꯩ ꯁꯨꯔꯒ ꯂꯣꯏ ꯄꯩꯁꯥ ꯌꯣꯝꯁꯤꯜꯂ ꯄꯨꯔ ꯆꯠꯇꯣꯏꯅꯤ, ꯊꯤꯜꯂꯨꯗꯣꯏꯅꯤ꯫ ꯋꯥ ꯉꯥꯡꯍꯟꯗꯦ꯫ ꯑꯩ ꯉꯁꯤꯐꯥꯎ ꯃꯤꯒꯤ ꯐꯧ ꯄꯩꯁꯥ ꯇꯣꯟꯖꯗꯦ꯫ ꯇꯣꯟꯗꯕꯁꯨ ꯑꯣꯏꯖꯒꯦ, ꯑꯩ ꯇꯣꯟꯗꯅ ꯐꯖꯅ ꯀꯔꯕꯥꯔꯁꯦ ꯂꯣꯏꯁꯤꯟꯒꯦ ꯍꯥꯏꯅꯁꯨ ꯈꯜꯂꯤ꯫ ꯀꯩꯒꯤꯅꯣ ꯍꯥꯏꯗꯤ ꯑꯩꯅ ꯍꯌꯦꯡꯅꯦ ꯄꯨꯡꯇꯣꯛ ꯇꯣꯛꯑꯒꯦ ꯍꯥꯏꯅ ꯈꯟꯕ ꯃꯇꯝꯗ ꯑꯩ ꯄꯩꯁꯥ, ꯃꯤꯒꯤ ꯐꯧ ꯀꯥꯊꯤꯡꯒꯤ ꯄꯩꯁꯥ ꯇꯣꯟꯅꯤꯡꯗꯦꯕ꯫ ꯑꯩ ꯍꯌꯦꯡ ꯏꯆꯥꯒꯤꯗ ꯐꯍꯟꯅꯤꯡꯉꯦꯕ꯫ ꯑꯩꯅ ꯋꯥꯔꯛꯄꯅꯤꯅꯅꯦ, ꯏꯆꯥꯒꯤ ꯃꯇꯝꯗꯅꯦ, ꯏꯆꯥ ꯏꯃꯧꯒꯤ ꯃꯇꯝꯗ ꯅꯨꯡꯉꯥꯏꯅ ꯂꯩꯔꯛꯄꯗꯨꯅꯤ꯫ ꯑꯩ ꯁꯤꯔꯁꯨ ꯑꯩ ꯅꯨꯡꯉꯥꯏꯍꯧꯗ꯭ꯔꯁꯨ ꯌꯥꯏ, ꯑꯩꯒꯤ ꯋꯥꯈꯜꯁꯦ ꯑꯗꯨꯅꯤ꯫ ꯑꯩ ꯅꯨꯡꯉꯥꯏꯍꯧꯗ꯭ꯔꯁꯨ ꯌꯥꯏ, ꯏꯆꯥꯅ ꯅꯨꯡꯉꯥꯏꯔꯛꯄꯁꯤꯅꯦ ꯑꯩꯅ ꯄꯥꯝꯃꯤ꯫ ꯑꯩ ꯍꯤꯡꯉꯤꯉꯩ ꯃꯅꯨꯡꯗ ꯃꯣꯏꯅ ꯁꯦꯟ ꯊꯨꯝ ꯊꯣꯛꯇꯅ ꯅꯨꯡꯉꯥꯏꯍꯟꯗꯅ ꯃꯃꯥꯁꯦ ꯋꯥꯔꯝꯃꯦꯅ ꯑꯗꯨꯐꯧ ꯑꯩ ꯄꯨꯟꯁꯤꯖꯔꯒꯗꯤ ꯄꯨꯟꯁꯤꯖꯔꯦꯀꯣ꯫ ꯑꯗꯨ ꯀꯔꯤꯒꯨꯝꯕꯗ ꯁꯤꯕꯁꯤꯗꯤ ꯇꯝꯕ ꯉꯝꯕ ꯅꯠꯇꯦ, ꯑꯍꯟ ꯅꯍꯥ ꯈꯥꯏꯗꯦ꯫ ꯀꯩꯒꯨꯝꯕ ꯁꯤꯈꯤ ꯇꯥꯔꯒꯁꯨꯅꯦ, ꯑꯩ ꯏꯆꯥꯅ ꯅꯨꯡꯉꯥꯏꯍꯧꯕ, ꯑꯩ ꯑꯗꯨꯃꯥꯏꯅꯗꯤ ꯏꯃꯧꯗꯤ ꯂꯦꯜꯍꯟꯅꯤꯡꯗꯦ꯫ ꯀꯩꯒꯤꯅꯣ ꯍꯥꯏꯗꯤ ꯑꯩ ꯄꯨꯟꯁꯤꯁꯤꯗꯤ ꯌꯥꯝ ꯋꯥꯔꯛꯄ, ꯍꯥꯏꯅꯤꯡꯉꯥꯏ ꯂꯩꯇꯅ ꯋꯥꯔꯛꯑꯦꯕ꯫ ꯑꯗꯨꯒꯨꯝꯕ ꯋꯥꯔꯤ ꯂꯩꯌꯦꯕ꯫ ꯉꯁꯥꯏ ꯑꯩꯅ, ꯏꯃꯥ ꯏꯄꯦꯝꯃ, ꯑꯩ ꯏꯊꯟꯇꯅ ꯁꯨꯃꯥꯏꯅ ꯁꯨꯔꯛꯄꯁꯦ, ꯑꯩꯅ ꯑꯍꯤꯡ ꯇꯨꯝꯗꯅ ꯏꯆꯥ ꯄꯣꯔꯒ ꯑꯩ ꯐꯧꯒ ꯍꯣꯟꯒꯠꯂꯅ ꯏꯁꯤꯡꯒ ꯍꯣꯜꯂ, ꯁꯤ ꯆꯨꯞ ꯉꯝꯈ꯭ꯔꯁꯦ ꯏꯁꯤꯡ ꯍꯣꯜꯂꯛꯏꯅꯤ꯫ ꯆꯦꯡ ꯊꯥꯡꯃꯩ ꯃꯈꯨ ꯊꯥꯜꯂꯒ ꯆꯦꯡꯕꯥꯛ ꯁꯨꯔꯛꯄ꯫ ꯑꯩ ꯖꯥꯠ ꯖꯥꯠꯀꯤ ꯋꯥꯔꯤꯅꯤꯗ, ꯃꯩꯍꯧꯔꯣꯟꯒꯤ ꯋꯥꯔꯤꯁꯦ꯫ ꯑꯗꯨꯕꯨ ꯑꯩ ꯒ꯭ꯌꯥꯁ ꯁꯤꯂꯤꯟꯗꯔ ꯇꯧꯔꯁꯨ ꯑꯩ ꯏꯆꯥ ꯇꯟꯕ ꯇꯝꯍꯜꯂꯣꯏꯒꯦ ꯍꯥꯏꯗꯅꯅꯦ, ꯑꯩꯗꯤ ꯅꯨꯄꯤꯅꯤꯀꯣ, ꯃꯤꯒꯤꯗ ꯆꯠꯂ ꯅꯨꯡꯉꯥꯏꯕꯁꯨ ꯌꯥꯎꯅꯤ, ꯁꯤꯡꯅ ꯊꯣꯡꯕꯁꯨ ꯂꯩꯔꯝꯒꯅꯤ, ꯒ꯭ꯌꯥꯁꯅ ꯊꯣꯡꯕꯁꯨ ꯂꯩꯔꯝꯒꯅꯤ ꯍꯥꯏꯅ ꯈꯜꯂꯒꯅꯦ, ꯑꯩ ꯍꯧꯖꯤꯛꯐꯥꯎ ꯁꯤꯡꯅ ꯊꯣꯡꯍꯜꯂꯤ ꯑꯩ ꯏꯆꯥꯗꯤ꯫ ꯀꯩꯒꯤꯅꯣ, ꯑꯩ ꯒ꯭ꯌꯥꯁꯇꯤ ꯂꯩꯔꯒ ꯊꯝꯃꯤ, ꯂꯣꯏ ꯀꯝꯄ꯭ꯂꯤꯠ ꯂꯩ꯫ ꯑꯩ ꯃꯔꯨꯞ ꯌꯥꯎꯖꯗꯅ ꯑꯩ ꯁꯨꯔꯤꯁꯤꯗꯒꯤꯅꯦ, ꯇꯦꯛ ꯇꯦꯛ ꯊꯥ ꯈꯨꯗꯤꯡꯒꯤ 300 300, 400 400, 500 500 ꯃꯌꯥꯝ ꯃꯤꯅ ꯍꯧꯅꯕꯗꯣ, ꯑꯗꯨ ꯇꯧꯕ, ꯑꯗꯨꯝꯕꯗꯗꯤ ꯌꯥꯎꯔꯒ ꯑꯩ ꯂꯩꯁꯟꯅꯗꯤ ꯊꯝꯖꯩ꯫ ꯃꯕꯨꯡꯅꯁꯨ ꯍꯥꯏꯔꯦ, "ꯃꯃꯥ, ꯒ꯭ꯌꯥꯁꯇ ꯊꯣꯡꯕꯗꯨꯕꯨꯁꯨ ꯃꯩꯅ ꯊꯣꯡꯕꯅ ꯍꯥꯎꯕ ꯍꯦꯜꯂꯦ" ꯍꯥꯏꯅ꯫ ꯑꯩꯈꯣꯏ ꯍꯧꯖꯤꯛ ꯊꯥꯏꯅꯒꯤ ꯑꯗꯨꯃꯥꯏꯅ ꯆꯐꯨ ꯋꯥꯏ ꯇꯩꯔ ꯁꯨꯝ ꯊꯣꯡꯉꯦ꯫ ꯑꯗꯒꯤꯗꯤ ꯊꯕꯛꯁꯤꯅ ꯅꯪꯅꯕ ꯍꯥꯏꯅ ꯔꯥꯏꯁ ꯀꯨꯀꯔ ꯑꯃ ꯂꯩ꯫ ꯔꯥꯏꯁ ꯀꯨꯀꯔꯗꯣ ꯏꯃꯥ ꯏꯆꯥꯇ ꯉꯥꯏꯔꯕꯅꯤꯅ ꯃꯄꯥ ꯌꯥꯎꯗ꯭ꯔꯗꯤ ꯔꯥꯏꯁ ꯀꯨꯀꯔꯗꯣ ꯆꯦꯡꯕꯥꯛꯁꯨ ꯁꯨꯅ ꯊꯥꯡꯒꯠꯂꯦ꯫ ꯑꯗꯨ ꯆꯥꯔꯦ, ꯅꯪꯅꯕꯒꯤ, ꯊꯕꯛ ꯅꯪꯅꯕꯒꯤꯅꯤꯗꯣ꯫ ꯍꯤꯟꯖꯥꯡ ꯑꯍꯥꯎ ꯊꯣꯡ ꯆꯥꯗ꯭ꯔꯦ꯫ ꯆꯦꯡꯕꯥꯛ ꯁꯨꯗ ꯅꯨꯃꯤꯠꯇꯗꯤ ꯈꯔ ꯍꯥꯎꯅ ꯊꯣꯡꯁꯦ꯫ ꯀꯩꯒꯤꯅꯣ ꯍꯥꯏꯗꯤ, ꯑꯍꯥꯎꯕꯗꯣ ꯊꯣꯡꯅ ꯁꯦꯝ ꯁꯥꯕ ꯍꯣꯠꯅꯔꯤꯉꯩꯗꯅꯦ ꯑꯩ ꯆꯦꯡꯕꯥꯛꯁꯦ ꯁꯨꯗꯦ꯫ ꯃꯤꯗꯣ ꯂꯩꯇꯕꯅꯤꯅ꯫ ꯑꯗꯨꯅ ꯍꯧꯖꯤꯛꯁꯨꯅꯦ ꯏꯆꯦ, ꯅꯨꯡꯗꯥꯡ ꯆꯥꯛ ꯊꯣꯡ ꯂꯣꯏꯔꯦ ꯆꯦꯡꯕꯥꯛ ꯁꯨꯗꯣꯏꯅꯤ꯫ ꯏꯆꯦ ꯆꯠꯈꯤꯁꯦ ꯍꯜꯂꯅꯤ, ꯑꯗꯩ ꯙꯨꯞ ꯊꯥꯈ꯭ꯔꯅꯤ, ꯑꯗꯩ ꯆꯥꯛ ꯊꯣꯡꯒꯠꯈ꯭ꯔꯅꯤ, ꯑꯗꯩ ꯑꯩꯅ ꯍꯌꯦꯡꯒꯤ ꯁꯨꯅꯕꯩ ꯐꯧ ꯕꯣꯔꯥ ꯃꯆꯥ ꯑꯃꯅꯤ꯫ ꯑꯗꯨ ꯂꯣꯏꯔꯛꯄ ꯁꯟꯒꯤ ꯗꯅꯥ ꯇꯣꯠꯀꯅꯤ ꯈꯣꯠꯀꯅꯤ ꯄꯨꯝꯅꯃꯛ ꯂꯣꯏꯔꯛꯄꯗ ꯑꯃꯨꯛ ꯆꯦꯡꯕꯥꯛ ꯁꯨꯗꯣꯏꯅꯤ꯫